ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯃꯌꯥꯝꯒꯤ ꯃꯐꯝꯗ ꯄꯨꯗꯨꯅ ꯂꯥꯛꯆꯔꯤ ꯃꯄꯣꯛꯁꯤꯗ ꯅꯤꯄꯥꯟꯁꯨꯕ ꯁꯔꯨꯛ꯫ ꯃꯌꯥꯝ ꯄꯨꯟꯅ ꯂꯧꯃꯤꯟꯅꯔꯁꯤ꯫ ꯁꯣꯝꯗꯁꯨ ꯀꯣꯂꯦꯖ ꯍꯜꯂꯛꯂ ꯐꯥꯎꯕ ꯏꯁꯧ ꯂꯥꯡꯕ ꯂꯦꯞꯄ ꯅꯠꯇꯦ ꯑꯃꯗꯨꯅ ꯇꯧꯔꯤꯗꯣ꯫ ꯅꯨꯄꯤꯗꯨꯅꯒ ꯐꯖꯅ ꯔꯦꯁꯄꯣꯟꯁ ꯄꯤꯔꯝꯗꯕꯗꯨꯒꯤ ꯃꯊ꯭ꯋꯥꯏ ꯏꯅꯨꯡ ꯅꯨꯡꯉꯥꯏꯇꯅ ꯑꯗꯨꯃꯛ ꯂꯩꯔꯤ꯫ ꯗꯦꯕꯅ, "ꯄꯥꯏꯈꯠꯂꯛꯇ꯭ꯔꯣ ꯐꯣꯟ ꯇꯧꯕꯗꯨꯕꯣ?" ꯁꯥꯌꯣꯟꯅ, "ꯄꯥꯏꯔꯛꯇꯦ꯫ ꯍꯥꯟꯅꯩ ꯃꯇꯝꯗ ꯑꯣꯏꯔꯗꯤ ꯏꯕꯥꯅꯤ ꯑꯗꯨꯝ ꯋꯥꯔꯤ ꯁꯥꯟꯅꯖꯔꯝꯒꯗꯕꯅꯤ, ꯑꯦꯛꯖꯥꯝ ꯅꯨꯡꯉꯥꯏꯕ꯭ꯔꯥ ꯀꯥꯏꯅꯒ ꯇꯧꯗꯅ꯫" ꯗꯦꯕꯅ, "ꯀꯗꯥꯏ? ꯃꯥꯏ ꯅꯝꯕꯔꯗꯣ ꯄꯤꯔꯛꯑꯣ, ꯑꯩ ꯇꯧꯒꯦ꯫" ꯁꯥꯌꯣꯟꯅ ꯑꯃꯨꯛ, "ꯌꯥꯔꯦ, ꯑꯩꯅ ꯇꯧꯕ ꯐꯥꯎ ꯄꯥꯏꯔꯛꯇ꯭ꯔꯕꯁꯦ꯫" ꯗꯦꯕꯅ, "ꯑꯗꯨꯗꯤ ꯁꯥꯎꯅꯈꯤꯕꯩ ꯊꯑꯣꯏꯀꯤ ꯄꯥꯏꯔꯛꯇꯕꯅꯤꯅꯦ, ꯑꯄꯪꯁꯤꯗꯤ꯫" ꯁꯥꯌꯣꯟꯅ ꯑꯃꯨꯛ, "ꯁꯥꯎꯅꯈꯤꯕ ꯂꯩꯇꯦꯕ, ꯐꯣꯡꯗꯣꯛꯇ꯭ꯔꯤꯉꯩ ꯀꯥꯏꯅꯗꯧꯔꯤꯗꯣ ꯇꯥꯗꯣꯔꯦ ꯑꯩꯒꯤꯁꯦ꯫" ꯔꯥꯖꯅ, "ꯑꯗꯣ ꯅꯪ ꯑꯩꯈꯣꯏꯗ ꯈꯤꯇꯪ ꯑꯣꯏꯁꯨ ꯇꯥꯟꯅꯔꯛꯐꯝꯗꯤ ꯊꯣꯛꯇ꯭ꯔꯣ? ꯃꯃꯥꯟꯅꯕꯤ ꯑꯅꯤꯗꯨꯒꯤ ꯅꯝꯕꯔꯗꯤ ꯂꯩꯇ꯭ꯔꯣ?" ꯁꯥꯌꯣꯟꯅ, "ꯃꯃꯥꯟꯅꯕꯤꯗꯨꯒꯤ ꯅꯝꯕꯔꯗꯨꯗꯤ ꯑꯩꯗꯤ ꯀꯩꯗꯧ ꯂꯧꯗꯣꯏꯕ?" ꯔꯥꯖꯅ ꯑꯃꯨꯛ, "ꯁꯦ ꯁꯦ, ꯅꯌꯥꯝꯕ ꯋꯥ ꯍꯥꯏꯒꯦ ꯇꯥꯎ꯫ ꯅꯨꯄꯤꯗꯨꯒ ꯅꯣꯡ ꯐꯥꯗꯣꯛ ꯁꯥꯎꯅꯈ꯭ꯔꯒ ꯁ꯭ꯋꯤꯆ ꯑꯣꯐꯀ ꯊꯝꯖꯤꯟꯈꯤꯕ ꯃꯇꯝꯗꯅꯦ, ꯃꯃꯥꯟꯅꯕꯤꯗꯨꯒꯤ ꯃꯇꯦꯡ ꯂꯧꯔꯒ ꯄꯥꯎ ꯐꯥꯎꯅꯗꯣꯏꯕ, ꯈꯪꯉꯕ?" ꯗꯦꯕꯅ ꯑꯃꯨꯛ, "ꯄꯪꯖꯤꯟꯅꯩꯅꯦ ꯃꯥꯏꯁꯦ, ꯍꯥꯟꯅ ꯅꯨꯄꯤ ꯁꯨꯛꯀꯣꯏ ꯀꯣꯏꯔꯛꯇꯕꯩ ꯇꯥꯏꯞꯇ꯫" ꯁꯥꯌꯣꯟꯅ ꯑꯃꯨꯛ, "ꯅꯪꯒꯤ ꯇꯥꯏꯞꯇ ꯅꯨꯄꯤ ꯑꯃ ꯑꯅꯤꯒ ꯆꯥꯠ ꯇꯧꯅꯔꯒ ꯅꯁꯥ ꯅꯇꯣꯝꯇ ꯃꯨꯠ ꯁꯥꯒꯠꯆꯔꯒ ꯀꯣꯏꯅꯔꯕꯅꯦ ꯀꯥꯏ ꯈꯟꯖꯕꯗꯣ, ꯑꯗꯨꯒꯨꯝꯕꯗꯤ ꯅꯠꯇꯦ ꯑꯩ꯫" ꯗꯦꯕꯅ ꯑꯃꯨꯛ, "ꯄꯪꯖꯤꯟꯅꯕ ꯌꯥꯝ ꯍꯩꯀꯣ, ꯇꯪꯈꯥꯏ ꯁꯤꯕꯧ꯫" ꯔꯥꯖꯅ ꯑꯃꯨꯛ, "ꯑꯁꯤꯁꯨ ꯅꯨꯄꯤ ꯐꯪꯗꯕꯩ ꯗꯤꯒ꯭ꯔꯤꯗꯤ ꯐꯖꯅ ꯋꯥꯡꯉꯤ ꯍꯥꯏ꯫" ꯗꯦꯕꯅ, "ꯅꯨꯄꯤ ꯃꯁꯛ ꯏꯊꯤ ꯊꯤꯕ ꯑꯃ ꯀꯣꯏꯁꯤꯜꯂꯒ ꯎꯁꯤꯠꯇꯕ ꯁꯛ ꯌꯥꯝ ꯀꯦꯡꯕ ꯇꯧꯔꯛꯀꯅꯨ, ꯍꯩꯅꯗꯦꯀꯣ꯫" ꯔꯥꯖꯅ ꯑꯃꯨꯛ, ꯊꯤꯔꯁꯨ ꯐꯖꯔꯁꯨ ꯊꯃꯣꯏ ꯁꯦꯡꯕ ꯅꯨꯄꯤ ꯐꯪꯖꯔꯦ ꯅꯌꯥꯝꯕꯗꯤ꯫ ꯅꯪꯗꯤ ꯀꯝꯗꯧꯕ, ꯍꯥ?" ꯗꯦꯕꯅ ꯑꯃꯨꯛ, "ꯑꯩꯒꯤꯁꯨ ꯁꯔꯄ꯭ꯔꯥꯏꯖ ꯇꯧꯔꯛꯇꯣꯏꯅꯤ ꯀꯩꯅꯣ꯫" ꯁꯥꯌꯣꯟꯅ, "ꯅꯨꯄꯤꯁꯦ ꯀꯣꯏꯅꯗ꯭ꯔꯤꯉꯩ ꯃꯃꯥꯡꯗꯒꯤ ꯅꯝꯗꯅ ꯍꯦꯛ ꯂꯥꯞꯊꯣꯛꯅꯗꯧꯔꯤ ꯇꯧꯔꯤꯁꯦ꯫" ꯗꯦꯕꯅ ꯑꯃꯨꯛ, "ꯅꯨꯄꯤꯅ ꯁꯥꯎꯈ꯭ꯔꯒ ꯊꯦꯝꯕꯁꯨ ꯍꯩꯇꯕ ꯅꯪꯅ ꯀꯃꯥꯏ ꯅꯨꯄꯤ ꯀꯣꯏꯗꯣꯏꯅꯣ?" ꯁꯥꯌꯣꯟꯅ ꯑꯃꯨꯛ, "ꯁꯥꯎꯅꯗꯦꯃꯦ꯫" ꯗꯦꯕꯅ ꯑꯃꯨꯛ, "ꯅꯪꯅꯒ ꯁꯨꯡꯍꯥꯏ ꯍꯥꯏꯔꯛꯇꯕꯩ ꯁꯥꯎꯔꯕ ꯀꯩꯅꯣ ꯈꯪꯗꯦꯗ꯫ ꯑꯝꯇ ꯑꯅꯤꯁꯦ ꯊꯨꯅ ꯖꯤꯔꯤ ꯖꯤꯔꯤ ꯅꯨꯡꯁꯤꯅꯈ꯭ꯔꯒ ꯃꯈꯥ ꯀꯩ ꯑꯣꯏꯔꯛꯀꯅꯤ ꯍꯥꯏꯕꯒꯤ ꯋꯥꯔꯤꯗꯨꯅꯤ ꯃꯌꯥꯝꯅ ꯈꯪꯅꯤꯡꯉꯤꯁꯦ, ꯅꯠꯇ꯭ꯔ ꯕ꯭ꯔꯣ?" ꯔꯥꯖꯅ ꯑꯃꯨꯛ, "ꯃꯥꯅꯤ ꯕ꯭ꯔꯣ꯫" ꯗꯦꯕꯅ, "ꯑꯩꯗꯤ ꯗꯥꯎꯗꯤ ꯑꯃꯨꯛ ꯑꯃꯨꯛ ꯊꯥꯖꯗꯅ ꯌꯥꯕꯅꯤꯁꯦ꯫ ꯁꯦ ꯄꯤꯔꯛꯑꯣ, ꯑꯩ ꯑꯃꯨꯛ ꯀꯣꯜ ꯇꯧꯒꯦ ꯅꯝꯕꯔꯗꯣ꯫" ꯔꯥꯖꯅ ꯑꯃꯨꯛ, "ꯗꯦꯕ, ꯍꯣꯏꯅꯦꯍꯦ, ꯅꯪ ꯊꯣꯛꯄ ꯇꯧꯔꯣ꯫ ꯑꯩ ꯑꯃꯁꯦ ꯃꯆꯤꯟ ꯃꯦꯟꯁꯤꯜꯂꯒꯦ꯫" ꯗꯦꯕꯅ ꯑꯃꯨꯛ, "ꯎꯁ, ꯄꯥꯏꯔꯛꯇꯦꯕꯨ꯫" ꯁꯥꯌꯣꯟꯅ, "ꯌꯥꯝ ꯆꯤꯟꯕ ꯖꯥꯠꯂꯣ?" ꯗꯦꯕꯅ ꯑꯃꯨꯛ, "ꯑꯦ, ꯇꯧꯔꯛꯑꯦ, ꯇꯧꯔꯛꯑꯦ, ꯀꯣꯜ ꯕꯦꯛ ꯇꯧꯔꯛꯑꯦ ꯑꯗꯨ꯫" ꯁꯥꯌꯣꯟꯅ, "ꯑꯩꯒꯤ ꯅꯝꯕꯔꯗꯅ ꯀꯣꯜ ꯕꯦꯛ ꯇꯧꯔꯛꯇꯕ꯫" ꯗꯦꯕꯅ ꯑꯃꯨꯛ, "ꯅꯪ ꯅꯝꯊꯤꯕꯩꯅꯦ꯫" ꯁꯥꯌꯣꯟꯅ, "ꯄꯥꯏꯈꯠꯂꯣ ꯀꯣꯜꯗꯣ, ꯑꯗꯨꯒ ꯂꯥꯎ ꯊꯥꯔꯣ꯫" ꯗꯦꯕꯁꯨ ꯁꯥꯌꯣꯟꯅ ꯍꯥꯏꯕꯒꯤ ꯃꯇꯧꯒꯨꯝ ꯀꯣꯜꯗꯨ ꯔꯤꯁꯤꯞ ꯇꯧꯏ, ꯑꯗꯨꯒ ꯂꯥꯎ ꯊꯥꯗꯨꯅ, "ꯍꯦꯜꯂꯣ꯫" ꯂꯩꯖꯤꯡꯅ, "ꯍꯦꯜꯂꯣ, ꯀꯅꯥ?" ꯗꯦꯕꯅ, "ꯀꯅꯥ ꯑꯣꯏꯕꯤꯔꯕꯅꯣ?" ꯂꯩꯖꯤꯡꯅ ꯑꯃꯨꯛ, "ꯀꯅꯥ?" ꯗꯦꯕꯅ, "ꯂꯩꯖꯤꯡꯂꯦꯝꯕꯤ, ꯑꯩ ꯅꯣꯏ ꯗꯥ ꯁꯥꯌꯣꯟꯕꯒꯤ ꯃꯃꯥꯟꯅꯕꯅꯤ꯫ ꯉꯍꯥꯟꯗꯣ ꯅꯕꯥꯅꯤ ꯋꯥꯔꯤ ꯁꯥꯟꯅꯔꯝꯕꯗꯩ ꯑꯗꯨꯝ ꯁꯥꯟꯅꯗ꯭ꯔꯦ꯫ ꯃꯥꯅ ꯀꯣꯜ ꯇꯧꯕꯁꯨ ꯅꯪ ꯄꯥꯏꯔꯛꯇ꯭ꯔꯦ꯫ ꯃꯥ ꯁ꯭ꯋꯥꯏꯁꯤꯗ ꯌꯥꯝ ꯊꯤꯅ ꯅꯨꯡꯉꯥꯏꯇꯅ ꯅꯨꯄꯤꯁꯦ ꯀꯣꯏꯅꯗ꯭ꯔꯤꯉꯩ ꯀꯥꯟꯗꯒꯤ ꯀꯥꯏꯅꯗꯣꯔꯦꯅ ꯍꯥꯔꯠ ꯕ꯭ꯔꯦꯛ ꯇꯥꯔ ꯂꯩꯔꯦ꯫ ꯁ꯭ꯋꯥꯏꯗ ꯑꯝꯇ ꯐꯣꯟ ꯄꯥꯏꯕꯤꯔꯣꯁꯦ ꯑꯝꯇ꯫" ꯁꯥꯌꯣꯟꯕ ꯖꯥꯁꯅ ꯃꯆꯤꯟ ꯃꯦꯟꯁꯤꯜꯂꯤ꯫ ꯗꯦꯕꯅ ꯑꯃꯨꯛ ꯃꯈꯥ ꯇꯥꯔꯛꯏ, "ꯉꯁꯥꯏꯁꯨ ꯅꯪꯒ ꯋꯥꯔꯤ ꯐꯖꯅ ꯁꯥꯟꯅꯍꯧꯗ ꯃꯥꯜꯂꯦ ꯀꯣꯂꯦꯖꯇ꯫ ꯑꯦꯛꯖꯥꯝ ꯍꯜꯂꯛꯑꯒ ꯀꯣꯜ ꯇꯧꯕꯁꯨ ꯄꯥꯏꯔꯛꯇꯦꯅ ꯃꯊ꯭ꯋꯥꯏꯁꯦ ꯏꯅꯨꯡ ꯅꯨꯡꯉꯥꯏꯇꯅ ꯉꯁꯥꯏꯗꯩ ꯁꯨꯛꯂꯦꯞ ꯂꯦꯞꯇꯕꯤ ꯕꯤꯛꯁ ꯃꯤꯊꯥꯏ ꯆꯥꯔꯤ꯫ ꯃꯥꯅ ꯀꯩꯁꯨ ꯂꯥꯟꯕ ꯅꯠꯇꯦ꯫ ꯃꯥ ꯅꯨꯄꯤꯁꯨ ꯇꯁꯦꯡꯅ ꯀꯣꯏꯖꯗꯕꯅꯤ꯫ ꯌꯥꯔꯗꯤ ꯅꯕꯥꯅꯤ ꯍꯥꯟꯅꯒꯨꯝ ꯄꯥꯎ ꯐꯥꯎꯅꯕꯤꯔꯣ꯫ ꯌꯥꯝ ꯄꯛꯇꯦ ꯃꯥꯅ ꯁ꯭ꯋꯥꯏꯗ ꯊꯋꯥꯏ ꯅꯨꯡꯉꯥꯏꯇ꯭ꯔꯤꯅꯦ ꯀꯥꯏꯅ ꯇꯧꯔꯤꯁꯦ꯫" ꯂꯥꯏꯖꯤꯡ ꯍꯥꯏꯐꯦꯠ ꯏꯀꯥꯏꯔꯞ, "ꯃꯥ ꯀꯥꯏ ꯂꯩꯒꯦ?" ꯗꯦꯕꯅ, "ꯑꯁ, ꯃꯥꯗꯤ ꯌꯥꯝ ꯊꯤ ꯀꯞ ꯂꯩꯔꯦꯍꯦ ꯉꯁꯥꯏꯗꯩ, ꯄꯥꯏꯍꯜꯂꯛꯎꯔꯣ?" ꯂꯥꯏꯖꯤꯡꯅ ꯑꯃꯨꯛ, "ꯍꯣꯏ, ꯑꯝꯇ꯫" ꯁꯥꯌꯣꯟ ꯗꯦꯕꯇ ꯁꯥꯎꯔꯞ ꯅꯣꯛꯂꯞꯁꯨ ꯇꯧꯔꯒ ꯌꯦꯡꯉꯒ, "ꯍꯦꯜꯂꯣ꯫" ꯂꯥꯏꯖꯤꯡꯅ, "ꯙꯅꯨꯖ꯫" ꯁꯥꯌꯣꯟꯅ ꯑꯃꯨꯛ, "ꯑꯍ, ꯇꯥꯏꯌꯦ꯫" ꯂꯥꯏꯖꯤꯡꯅ, "ꯆꯥꯛ ꯆꯥꯔꯕꯣ?" "ꯎꯝꯍꯨꯝ, ꯆꯥꯗ꯭ꯔꯤꯌꯦ꯫" ꯂꯥꯏꯖꯤꯡꯅ ꯑꯃꯨꯛ, "ꯑꯩꯁꯨ꯫" ꯁꯥꯌꯣꯟꯅ, "ꯊꯣꯡꯉꯕꯣ?" "ꯍꯣꯏ꯫" ꯁꯥꯌꯣꯟꯅ ꯑꯃꯨꯛ, "ꯑꯩꯁꯨ꯫" ꯃꯃꯥꯟꯅꯕ ꯑꯅꯤꯗꯨꯁꯨ ꯆꯪꯁꯤꯜꯂꯒ ꯇꯥꯏ꯫ ꯁꯥꯌꯣꯟꯕꯅ, "ꯑꯩꯒꯤ ꯐꯣꯟꯗꯩ ꯇꯧꯔꯛꯎꯔꯥ?" ꯂꯥꯏꯖꯤꯡꯅ, "ꯑꯧ꯫" ꯁꯥꯌꯣꯟꯅ ꯑꯃꯨꯛ, "ꯑꯗꯣ, ꯍꯣꯏ, ꯍꯥꯏꯔꯛꯑꯣ꯫" ꯁꯥꯌꯣꯟꯕ ꯈꯤꯇꯪ ꯆꯠꯊꯣꯛꯑꯒ, "ꯏꯕꯥꯅꯤ ꯅꯣꯡ ꯅꯤꯅꯤ ꯄꯥꯎ ꯐꯥꯎꯅꯔꯨꯗꯕꯗꯨꯗ ꯅꯪꯒꯤ ꯏꯝꯄꯣꯔꯇꯦꯟꯁꯁꯦ ꯈꯪꯉꯤ꯫ ꯅꯪꯁꯦ ꯑꯩꯒꯤ ꯄꯨꯟꯁꯤꯗ ꯀꯌꯥꯃꯨꯛ ꯌꯥꯝ ꯃꯔꯨ ꯑꯣꯏꯕ ꯃꯤꯁꯛꯅꯣ ꯍꯥꯏꯕꯗꯨ ꯇꯥꯛꯏ꯫" ꯋꯥꯔꯤꯗꯨ ꯂꯤꯅ ꯂꯤꯅ ꯃꯄꯥꯟꯗ ꯊꯣꯛꯈꯤ꯫ "ꯑꯩ ꯅꯪꯒꯤ ꯋꯥꯈꯜ ꯑꯗꯨꯝ ꯈꯜꯂꯤ꯫ ꯅꯪ ꯑꯗꯨꯝ ꯅꯤꯡꯁꯤꯡꯉꯤ꯫ ꯅꯪꯉꯣꯟꯗ ꯀꯩꯅꯣꯝꯃꯁꯨ ꯍꯥꯏꯅꯤꯡꯉꯤ꯫" ꯂꯥꯏꯖꯤꯡꯅ, "ꯀꯩ ꯍꯥꯏꯅꯤꯡꯉꯤꯅꯣ?" ꯁꯥꯌꯣꯟꯅ, "ꯅꯨꯡꯁꯤꯌꯦꯅ꯫" ꯂꯥꯏꯖꯤꯡꯅ ꯑꯃꯨꯛ, "ꯀꯩꯕꯥ? ꯇꯥꯗ꯭ꯔꯦ꯫" ꯁꯥꯌꯣꯟꯅ ꯑꯃꯨꯛ, "ꯍꯣꯔꯦꯟ ꯆꯥꯛ ꯇꯣꯛꯑꯒ ꯍꯥꯏꯔꯒꯦ꯫ ꯍꯣꯏ, ꯑꯩ ꯀꯣꯟꯅ ꯇꯧꯔꯛꯑꯒꯦꯀꯣ ꯑꯗꯨꯗꯤ꯫" ꯁꯥꯌꯣꯟꯅ ꯑꯃꯨꯛ, ꯀꯜꯂꯤ꯫ ꯂꯥꯏꯖꯤꯡꯅ, "ꯑꯗꯨꯗꯤ ꯑꯩ ꯀꯩꯗꯧ ꯍꯥꯏꯅꯣ?" ꯁꯥꯌꯣꯟꯅ ꯑꯃꯨꯛ ꯐꯠ ꯍꯥꯏꯖꯤꯜꯂꯛꯏ, "I miss you." ꯂꯥꯏꯖꯤꯡꯗꯣ ꯑꯃꯨꯛꯁꯨ ꯇꯥꯁꯤꯟꯅꯗꯅ, "ꯍꯥ? ꯀꯩ ꯍꯥꯏꯕꯅꯣ? ꯇꯥꯗ꯭ꯔꯦ ꯑꯃꯨꯛꯀꯁꯨ꯫" "ꯐꯥꯒꯤ ꯇꯥꯊꯣꯛꯄ ꯌꯥꯝ ꯍꯩꯒꯅꯨ꯫" ꯅꯥꯀꯟꯗꯒꯤ ꯀ꯭ꯔꯦꯖꯤꯅ ꯂꯥꯏꯖꯤꯡ ꯀꯧꯔꯛꯄꯗꯣ ꯇꯥꯕꯗ ꯁꯥꯌꯣꯟꯅ, "ꯊꯝꯃꯒꯦ, ꯍꯣꯔꯦꯟ ꯁꯥꯟꯅꯔꯁꯤ꯫" ꯂꯥꯏꯖꯤꯡꯅ, "ꯍꯣꯏ꯫" ꯔꯨꯝꯗ ꯑꯃꯨꯛ ꯆꯪꯂꯛꯄꯒ ꯔꯥꯖꯅ, "ꯍꯥꯏꯈ꯭ꯔꯕꯣ?" ꯁꯥꯌꯣꯟꯅ, "ꯍꯥꯏꯈ꯭ꯔꯦ, ꯊꯝꯈ꯭ꯔꯦ꯫ ꯑꯩ ꯎꯅꯕꯗꯒ ꯊꯤꯅ ꯆꯩꯔꯒ ꯈꯨꯄꯥꯛꯅ ꯊꯥꯔꯛꯇꯧꯒ ꯃꯥꯜꯂꯤ꯫ ꯀꯩꯝ ꯍꯥꯏꯔꯝꯗꯅ ꯊꯝꯈ꯭ꯔꯦꯃꯤ꯫" ꯁꯣꯝꯗꯗꯤ ꯉꯁꯥꯏꯒꯤ ꯃꯌꯥꯝꯗꯣ ꯅꯨꯄꯤ ꯑꯍꯨꯝꯗꯣ ꯂꯥꯎꯗ ꯁ꯭ꯄꯤꯀꯔ ꯊꯥꯗꯣꯛꯄꯅꯤꯅ ꯂꯣꯏ ꯇꯥꯍꯧꯔꯦ꯫ ꯁꯤꯂꯤꯅ, "ꯑꯌꯥ, ꯐꯤꯜꯝ ꯅꯝꯃꯦ, ꯐꯤꯜꯝ ꯅꯝꯃꯦ ꯁ꯭ꯋꯥꯏꯗ꯫" ꯔꯤꯖꯤꯅ ꯉꯁꯥꯏ ꯁꯥꯌꯣꯟꯕꯅ ꯍꯥꯏꯔꯛꯄꯗꯨꯒꯤ ꯃꯇꯧ ꯇꯝꯗꯨꯅ, "ꯅꯨꯡꯁꯤꯌꯦ, I miss you." ꯂꯥꯏꯖꯤꯡꯅ, "ꯑꯩ ꯌꯥꯝ ꯄꯥꯈꯠꯂꯦ꯫" ꯔꯤꯖꯤꯅ ꯑꯃꯨꯛ, "ꯉꯥꯏꯍꯟꯁꯦ, ꯉꯥꯏꯍꯟꯁꯦ, ꯀꯨꯏꯅ ꯉꯥꯏꯍꯟꯁꯦ, ꯉꯝꯕ꯭ꯔꯥ ꯌꯦꯡꯁꯦꯕ꯫" ꯁꯤꯂꯤꯅ ꯑꯃꯨꯛ, "ꯌꯥꯝ ꯔꯣꯃꯦꯟꯇꯤꯛ ꯑꯣꯏꯗ ꯅꯣꯏ ꯐꯤꯜꯝꯁꯦ꯫" ꯔꯤꯖꯤꯅ, "ꯃꯃꯥꯏꯒꯁꯦ ꯇꯣꯃꯦꯇꯣ ꯑꯣꯟꯈ꯭ꯔꯦ ꯅꯨꯄꯤ ꯃꯆꯥꯁꯦ꯫" ꯂꯥꯏꯖꯤꯡꯅ ꯑꯃꯨꯛ, "ꯑꯁ, ꯌꯥꯝ ꯂꯥꯡꯅꯨ, ꯃꯤꯍꯨꯟꯒꯁꯦ ꯁꯥꯏꯠ ꯑꯣꯟꯅꯅ ꯆꯣꯡꯉꯤꯃꯤ ꯅꯣꯏꯕꯣ꯫" ꯔꯤꯖꯤꯅ, "ꯑꯇꯩꯗꯤ ꯈꯪꯗ꯭ꯔꯦꯍꯦ, ꯐꯤꯂꯝ ꯐꯖꯍꯟꯁꯦ, ꯆꯠꯍꯟꯁꯦ ꯁꯤꯗ ꯂꯩꯔꯦ ꯑꯩꯗꯤ꯫" ꯁꯣꯝꯗꯁꯨ ꯔꯤꯇꯨꯅ, "ꯑꯦꯛꯖꯥꯝ ꯀꯩ ꯅꯨꯃꯤꯠꯇ ꯂꯣꯏꯅꯦꯕ?" ꯚꯤꯛꯇꯔꯅ, "25ꯇ꯫" ꯔꯤꯇꯨꯅ ꯑꯃꯨꯛ, "ꯅꯪ ꯄꯄꯥꯒ ꯑꯩꯒꯁꯨ ꯇꯤꯀꯦꯠ ꯀꯛꯂꯕꯅꯤ ꯏꯆꯥꯒꯤ ꯅꯥꯛꯇ ꯂꯥꯛꯅꯕ꯫" ꯚꯤꯛꯇꯔꯅ, "ꯑꯍꯣꯏ꯫" ꯔꯤꯇꯨꯅ ꯑꯃꯨꯛ, "ꯑꯦꯛꯖꯥꯝꯗꯤ ꯅꯨꯡꯉꯥꯏꯈꯤꯀꯣ?" "ꯎꯝ, ꯅꯨꯡꯉꯥꯏꯈꯤ꯫" "ꯏꯆꯥꯅ ꯆꯥꯅꯤꯡꯕ ꯀꯩ ꯀꯩ ꯂꯩ? ꯃꯃꯤꯅ ꯂꯥꯛꯄꯗ ꯄꯨꯔꯛꯀꯦ꯫" "ꯀꯩꯁꯨ ꯆꯥꯅꯤꯡꯗꯦꯗ꯫" "ꯀꯩꯗꯧꯔꯒꯦ ꯏꯆꯥꯕꯣ? ꯅꯈꯣꯟꯒꯗꯣ ꯏꯁꯤꯒ ꯁꯤꯔꯤꯗꯨꯕꯣ? ꯅꯁꯥ ꯉꯝꯗꯕ꯭ꯔꯣ?" "ꯉꯝꯃꯦ, ꯀꯩꯁꯨ ꯇꯧꯗꯤꯌꯦ꯫" "ꯏꯆꯥꯅ ꯆꯥꯅꯤꯡꯕ ꯑꯃꯈꯛꯇꯤ ꯍꯥꯏꯌꯨꯗꯅ, ꯃꯃꯤꯅ ꯂꯥꯛꯄꯗ ꯄꯨꯔꯛꯅꯕ꯫" "ꯍꯩꯉꯥꯟ ꯍꯥꯏꯕ꯭ꯔꯥ ꯑꯃ ꯑꯕꯣꯛꯅ ꯂꯥꯛꯄ ꯈꯨꯗꯤꯡꯒꯤ ꯂꯩꯔꯛꯄꯗꯣ, ꯕꯗꯥꯝꯒ ꯆꯤꯅꯤ ꯑꯉꯥꯡꯕꯒ ꯃꯇꯨꯝ ꯇꯥꯕꯗꯣ, ꯑꯗꯨ ꯆꯥꯅꯤꯡꯉꯤ ꯃꯃꯤ꯫" "ꯍꯣꯏ, ꯍꯣꯏ, ꯅꯪ ꯄꯄꯥꯁꯨ ꯊꯕꯛ ꯍꯜꯂꯛꯇ꯭ꯔꯤ꯫ ꯉꯁꯤꯗꯤ ꯊꯦꯡꯉꯤ, ꯀꯩꯗꯧꯔꯕꯅꯣ ꯈꯪꯗꯦ꯫" "ꯍꯣꯏ꯫ ꯑꯗꯣ ꯏꯃꯥ, ꯑꯕꯣꯛꯇꯤ ꯇꯣꯏꯅ ꯂꯥꯛꯄ꯭ꯔꯥ? ꯃꯁꯥ ꯌꯥꯝ ꯁꯣꯟꯖꯤꯜꯂꯕ꯭ꯔꯣ?" "ꯃꯁꯥꯕꯨꯗꯤ ꯗꯥꯏꯕꯤꯇꯤꯁ ꯄꯦꯁꯦꯟꯅꯤꯅ ꯈꯔ ꯁꯣꯟꯖꯤꯜꯂꯦ ꯍꯥꯏꯒꯗ꯭ꯔꯥ, ꯄꯠꯊꯔꯦ ꯍꯥꯏꯒꯗ꯭ꯔꯥ ꯈꯪꯗꯦ꯫ ꯂꯥꯛꯄꯁꯨ ꯇꯣꯏꯅ ꯂꯥꯛꯄ ꯉꯝꯗꯦꯅ ꯂꯥꯛꯇ꯭ꯔꯦ ꯍꯧꯖꯤꯛꯇꯤ꯫" "ꯑꯕꯣꯛꯇꯨ ꯎꯅꯤꯡꯉꯤ꯫" "ꯑꯕꯣꯛꯅꯁꯨ ꯏꯆꯥꯕꯨ ꯇꯣꯏꯅ ꯁꯣꯜꯂꯤꯗ꯫" "ꯌꯨꯝꯗ ꯊꯣꯛꯂꯛꯅꯤꯡꯉꯦꯃꯤ꯫" "ꯃꯊꯪ ꯁꯨꯇꯤꯗ ꯑꯃꯨꯛ ꯊꯣꯛꯄ ꯍꯥꯏꯗꯨꯅꯤ꯫" "ꯄꯩꯁꯥ ꯅꯨꯡꯁꯥ ꯋꯥꯠꯂꯁꯨ ꯑꯗꯨꯝ ꯃꯃꯤꯗ ꯍꯥꯏꯔꯛꯎꯀꯣ꯫" "ꯋꯥꯠꯇꯦꯗ, ꯍꯥꯟꯅꯩꯗꯨꯁꯨ ꯂꯩꯔꯤꯌꯦ꯫" "ꯏꯕꯨꯡꯉꯣ, ꯃꯤꯅ ꯈꯠꯅꯕ ꯍꯧꯔꯛꯑꯁꯨ ꯏꯆꯥꯅ ꯇꯞꯊꯧꯀꯣ꯫" ꯚꯤꯛꯇꯔꯅ, "ꯀꯅꯥꯝ ꯈꯠꯅꯗꯦꯗ ꯃꯃꯤ꯫" ꯔꯤꯇꯨꯅ ꯑꯃꯨꯛ, "ꯃꯤꯅ ꯉꯥꯎꯁꯤꯟꯅꯔꯁꯨ ꯏꯆꯥꯗꯤ ꯌꯥꯎꯕ ꯌꯥꯗꯦꯀꯣ꯫" "ꯍꯣꯏꯕ ꯃꯃꯤ, ꯊꯝꯃꯒꯦꯀꯣ꯫" "ꯍꯣꯏ, ꯍꯣꯏ, ꯊꯝꯖꯔꯣ, ꯊꯝꯖꯔꯣ, ꯄꯣꯊꯥꯖꯔꯣ꯫" "ꯑꯗꯣ ꯄꯄꯥ ꯍꯜꯂꯛꯇ꯭ꯔꯤ ꯍꯥꯏꯗꯣ ꯐꯣꯟ ꯇꯧꯗꯅ꯫" "ꯇꯧꯔꯗꯣꯏꯅꯤ꯫" ꯚꯤꯛꯇꯔꯅ ꯑꯃꯨꯛ, "ꯊꯝꯃꯦꯀꯣ ꯃꯃꯤ꯫" "ꯍꯣꯏ, ꯍꯣꯏ, ꯊꯝꯃꯣ, ꯊꯝꯃꯣ꯫" ꯃꯃꯥꯅ ꯐꯣꯟ ꯍꯦꯛ ꯊꯝꯈꯤꯕꯒ ꯑꯃꯨꯛ ꯃꯃꯥꯟꯅꯕꯗ ꯀꯣꯜ ꯇꯧꯁꯤꯜꯂꯤ꯫ ꯔꯤꯁꯤꯅ, "ꯍꯦꯜꯂꯣ, ꯆꯠꯂꯨꯔꯕꯣ?" "ꯆꯠꯂꯨꯔꯦ꯫ ꯑꯩꯗꯤ ꯃꯅꯨꯡ ꯆꯪꯗꯦ꯫ ꯂꯤꯟꯊꯣꯏ ꯆꯪꯍꯟꯕꯅꯦ꯫ ꯑꯗꯣ ꯀꯅꯥꯝ ꯂꯩꯍꯧꯗꯦ꯫ ꯅꯨꯄꯥ ꯃꯆꯥ ꯑꯃꯗꯤ ꯂꯩꯍꯧꯋꯦꯅ ꯍꯥꯏ꯫" "ꯀꯩꯀꯩ ꯍꯪꯉꯤ ꯍꯥꯏꯒꯦ?" "ꯏꯃꯥ ꯂꯩꯇ꯭ꯔꯥ ꯍꯪ ꯃꯥꯜꯂꯦ꯫ ꯂꯩꯇꯦ ꯍꯥꯏꯔꯛꯑꯦꯌꯦ꯫ ꯂꯤꯟꯊꯣꯏꯁꯨ ꯊꯕꯛ ꯁꯨꯕ ꯃꯤꯗꯨꯗ ꯄꯨꯡꯍꯪ ꯍꯪꯖꯤꯟꯕꯗꯣ ꯈꯪꯗꯣꯏ ꯃꯥꯟꯗ꯭ꯔꯦꯅ ꯊꯣꯛꯂꯛꯑꯦꯅ ꯍꯥꯏ꯫" "ꯑꯥꯎꯠꯁꯥꯏꯗꯇ ꯇꯝꯈ꯭ꯔꯦ ꯍꯥꯏꯕꯁꯤꯗꯤ ꯆꯨꯝꯃꯝꯃꯗ꯭ꯔꯣ?" "ꯈꯪꯗꯦ, ꯇꯝꯕ ꯉꯝꯗꯦ꯫ ꯀꯣꯂꯦꯖ ꯑꯇꯣꯞꯄ ꯑꯃꯗ ꯃꯤꯡ ꯆꯟꯁꯤꯜꯂꯒ ꯃꯦꯗꯤꯀꯦꯜꯒꯨꯝꯕ ꯇ꯭ꯔꯥꯏ ꯇꯧꯕ ꯖꯥꯠꯂꯥ? ꯄꯄꯥꯍꯣꯏꯁꯨ ꯍꯟꯗꯛ ꯆꯪꯉꯛꯑꯅꯤꯅ ꯇꯤꯀꯦꯠ ꯀꯛꯑꯦꯅ ꯍꯥꯏꯔꯛꯏ꯫ ꯑꯩ ꯍꯟꯗꯛꯁꯨ ꯎꯅꯕꯩ ꯇꯥꯟꯖꯥ ꯐꯪꯗꯧ ꯃꯥꯟꯗ꯭ꯔꯦ꯫ ꯏꯇꯥꯎ, ꯑꯩ ꯂꯤꯟꯊꯣꯏ ꯅꯕꯥꯅꯤꯗ ꯁꯤꯟꯅꯔꯤꯁꯤꯅꯤ꯫ ꯅꯣꯏꯅꯤꯅ ꯈꯔ ꯐꯅꯕ ꯁꯤꯟꯕꯤꯗ꯭ꯔꯗꯤ ꯑꯩ ꯎꯄꯥꯏ ꯂꯩꯇ꯭ꯔꯦ꯫" ꯔꯤꯁꯤꯅ ꯑꯃꯨꯛ, "ꯀꯩꯁꯨ ꯈꯟꯅꯨꯗ, ꯑꯗꯨꯒꯤꯕꯣ ꯐꯪꯅꯕ ꯊꯤꯔꯒ ꯂꯣꯏꯔꯦ꯫ ꯑꯩꯅ ꯃꯥꯒ ꯑꯁꯨꯛ ꯌꯥꯝ ꯀꯟꯅ ꯄꯥꯎ ꯐꯥꯎꯅꯅꯕ ꯍꯣꯠꯅꯔꯤꯁꯦ, ꯃꯥꯅꯁꯨ ꯑꯩꯗꯧꯅ ꯍꯣꯠꯅꯔꯛꯑꯗꯤ ꯏꯔꯥꯏ ꯂꯥꯏꯗꯧꯅꯤ꯫ ꯅꯠꯇ꯭ꯔꯒ ꯏꯇꯥꯎ ꯆꯤꯊꯤꯗꯣ ꯄꯥꯈꯤꯗꯅ ꯇꯣꯛꯈ꯭ꯔꯖꯥꯠꯂꯣ? ꯈꯪꯗꯦ, ꯑꯩ ꯃꯥꯒꯤ ꯋꯥꯈꯜ ꯑꯗꯨꯝ ꯈꯜꯂꯦ꯫ ꯑꯗꯨꯅ ꯊꯕꯛ ꯑꯃꯠꯇꯗ ꯀꯟꯁꯦꯟꯇ꯭ꯔꯦꯠ ꯇꯧꯕꯁꯨ ꯉꯝꯗ꯭ꯔꯦ꯫ ꯑꯩꯈꯣꯏꯁꯨ ꯑꯦꯛꯖꯥꯝ ꯍꯧꯗꯣꯔꯦ꯫ ꯁꯤ ꯂꯣꯏꯕꯒ ꯒ꯭ꯌꯥꯟ ꯇꯥꯅ ꯑꯩꯁꯨ ꯌꯥꯎꯅ ꯂꯥꯏꯖꯤꯡꯍꯣꯏꯗ ꯆꯠꯂꯁꯦꯅ ꯂꯤꯟꯊꯣꯏꯗ ꯏꯕꯥꯅꯤ ꯍꯥꯏꯅꯔꯝꯃꯤꯅꯦ꯫ ꯃꯥꯒ ꯍꯥꯟꯅ ꯇꯤꯟꯅꯔꯝꯕ ꯃꯃꯥꯟꯅꯕꯤ ꯁꯌꯥꯍꯣꯏ, ꯄꯥꯌꯜꯍꯣꯏꯁꯨ ꯄꯥꯎ ꯑꯃꯠꯇ ꯐꯥꯎꯅꯗꯕꯅꯤꯅꯦ ꯇꯧꯔꯤꯁꯦ꯫ ꯃꯣꯏ ꯊꯦꯡꯅꯔꯗꯤ ꯃꯔꯤ ꯃꯈꯣꯡꯁꯨ ꯈꯔ ꯈꯪꯗꯧꯕ꯫" ꯚꯤꯛꯇꯔꯅ ꯑꯃꯨꯛ, "ꯅꯣꯏ ꯑꯦꯛꯖꯥꯝ ꯂꯣꯏꯔꯒ ꯆꯠꯄ ꯍꯥꯏꯁꯤꯅ ꯀꯔꯝ ꯀꯥꯟꯗ ꯇꯥꯗꯣꯏꯅꯣ?" "ꯗꯦꯠ 15ꯒꯤ ꯃꯇꯨꯡꯗ ꯇꯥꯔꯅꯤ꯫ ꯑꯩꯕꯨꯗꯤ 12ꯇ ꯂꯣꯏꯌꯦ, ꯂꯤꯟꯊꯣꯏꯗꯣ 15ꯗ ꯂꯣꯏꯕ꯫" "ꯑꯍꯣꯏ, ꯂꯤꯟꯊꯣꯏ ꯅꯕꯥꯅꯤꯗ ꯑꯩꯅ ꯈꯔ ꯌꯦꯠꯂꯦ ꯚꯥꯏ꯫" "ꯍꯦꯔꯥ, ꯑꯗꯨꯒꯤꯕꯨ ꯑꯩꯒꯤꯁꯨ ꯍꯌꯦꯡꯋꯥꯏ ꯃꯇꯦꯡ ꯅꯤꯔꯛꯈꯤꯅꯤ꯫" "ꯏꯇꯥꯎ, ꯏꯇꯥꯎꯒꯤ ꯃꯇꯦꯡꯁꯨ ꯑꯩꯅ ꯁꯣꯏꯗꯅ ꯄꯥꯡꯒꯅꯤ꯫ ꯑꯦꯛꯖꯥꯝ ꯂꯣꯏꯗꯧꯔꯕ ꯅꯠꯇ꯭ꯔꯣ? ꯄꯦꯄꯔꯁꯤꯡꯗꯤ ꯀꯃꯥꯏ ꯇꯧꯈꯤꯒꯦ?" ꯚꯤꯛꯇꯔꯅ, "ꯑꯗꯨꯝ ꯑꯈꯪꯕꯁꯤꯡꯗꯤ ꯇꯧꯔꯝꯃꯤ꯫ ꯑꯩꯅ ꯍꯟꯗꯛ ꯀꯩꯒꯨꯝꯕ ꯌꯨꯝ ꯊꯣꯛꯂꯛꯀꯗꯕ ꯑꯣꯏꯔꯝꯃꯗꯤ ꯃꯥꯒꯤ ꯃꯔꯤ ꯃꯈꯣꯡ ꯈꯔꯗꯤ ꯈꯪꯅꯕ ꯍꯣꯠꯅꯖꯔꯝꯒꯅꯤ꯫ ꯑꯗꯣ ꯊꯣꯛꯂꯛꯂꯔꯣꯏꯗꯕꯅꯤꯅ ꯂꯤꯟꯊꯣꯏ ꯅꯕꯥꯅꯤꯗ ꯑꯩꯅ ꯌꯥꯝ ꯌꯦꯠꯇꯣꯔꯦ꯫" "ꯕ꯭ꯔꯣ, ꯑꯩ ꯁꯥꯎꯔꯛꯀꯅꯤꯀꯣ, ꯃꯇꯨꯡ ꯃꯅꯥꯎ ꯑꯗꯨꯃꯥꯏꯅꯒ ꯍꯥꯏꯔꯛꯑꯗꯤ꯫" "ꯑꯗꯨꯕꯣꯕ, ꯌꯥꯝ ꯈꯟꯖꯤꯜꯂꯨꯅꯨ꯫ God is everywhere. ꯂꯣꯏ ꯎꯔꯝꯗꯣꯏꯅꯤ ꯃꯥꯅꯗꯤ꯫" "ꯍꯣꯏ ꯏꯇꯥꯎ, ꯑꯦꯛꯖꯥꯝ ꯂꯣꯏꯔꯒ ꯆꯠꯄ ꯍꯥꯏꯗꯣ ꯁꯣꯏꯅꯨꯀꯣ꯫" "ꯍꯣꯏꯅꯦ ꯕ꯭ꯔꯣ, ꯁꯣꯏꯔꯣꯏꯅꯦ, ꯅꯇꯥꯎ ꯂꯩꯔꯤ꯫" ꯏꯔꯨ ꯂꯨꯔꯨꯈꯤꯒꯦ ꯑꯗꯨꯗꯤ꯫ ꯑꯣꯀꯦ, ꯊꯝꯃꯒꯦ꯫" ꯚꯤꯛꯇꯔꯅ ꯐꯣꯟ ꯍꯦꯛ ꯊꯝꯈꯤꯕꯒ ꯔꯤꯁꯤꯅ ꯂꯤꯟꯊꯣꯏꯗ ꯀꯣꯜ ꯑꯃꯨꯛ ꯇꯧꯔꯛꯏ꯫ ꯂꯤꯟꯊꯣꯏꯅ, "ꯀꯩ ꯂꯩꯔꯒꯦ ꯔꯤꯁꯤ?" ꯔꯤꯁꯤꯅ ꯑꯃꯨꯛ, "ꯑꯦꯛꯖꯥꯝ ꯗꯦꯠ 15ꯗ ꯂꯣꯏꯒꯗꯕ ꯅꯠꯇ꯭ꯔꯣ?" "ꯃꯥꯅꯦ꯫" "ꯑꯩꯅ ꯍꯥꯏꯕ ꯚꯤꯛꯇꯔꯒꯤ ꯊꯕꯛꯇꯣ ꯑꯃ ꯆꯠꯃꯤꯟꯅꯧꯁꯤꯅ, ꯑꯦꯛꯖꯥꯝ ꯂꯣꯏꯔꯒ꯫" "ꯑꯃ ꯍꯦꯛꯇ ꯌꯥꯏꯌꯦ, ꯍꯧꯗ꯭ꯔꯤꯉꯩꯗꯕꯨ ꯑꯣꯏꯔꯁꯨ꯫" "ꯂꯣꯏꯔꯒ ꯑꯣꯏꯅ ꯑꯗꯨꯝ ꯆꯠꯂꯁꯤꯗ꯫ ꯚꯤꯛꯇꯔ ꯊꯣꯛꯂꯛꯑꯔꯣꯏꯗ꯭ꯔꯣ ꯍꯟꯗꯛꯇꯤ?" "ꯊꯣꯛꯂꯛꯑꯣꯏ꯫" "ꯑꯣ, ꯑꯗꯣ ꯅꯪ ꯑꯩꯉꯣꯟꯗ ꯃꯥꯏ ꯅꯝꯕꯔ ꯑꯝꯇ ꯄꯤꯔꯛꯀꯦꯔꯥ?" "ꯑꯧ, ꯌꯥꯏꯌꯦ꯫ ꯑꯩ ꯍꯣꯔꯦꯟ ꯋꯥꯆꯞꯇ ꯊꯥꯔꯛꯀꯦ꯫" "ꯍꯣꯏ, ꯍꯧꯖꯤꯛ ꯊꯥꯔꯛꯑꯣꯀꯣ ꯑꯗꯨꯗꯤ꯫ ꯊꯝꯃꯒꯦ꯫" ꯔꯤꯁꯤꯅ, "ꯑꯦ, ꯊꯨꯏꯗꯀꯣ, ꯐꯣꯟ ꯊꯝꯕ ꯐꯥꯎꯗꯦ꯫ ꯀꯥꯏ ꯆꯠꯈ꯭ꯔꯦ, ꯀꯥꯏ ꯆꯠꯈ꯭ꯔꯦ ꯚꯤꯛꯇꯔꯒꯤ ꯅꯝꯕꯔꯗꯨꯅ? ꯀꯔꯥꯏꯅꯣ, ꯀꯔꯥꯏꯅꯣ, ꯚꯤꯛꯇꯔ, ꯚꯤꯛꯇꯔ, ꯑꯣꯀꯦ꯫" ꯑꯁꯤ ꯍꯥꯏꯗꯨꯅ ꯁꯦꯟ ꯊꯥꯕꯗꯨꯗ ꯁꯠ ꯅꯝꯗꯨꯅ ꯃꯆꯤꯟꯗ ꯑꯃꯨꯛ ꯁꯣꯜꯂꯛꯏ꯫ ꯁꯦꯟ꯫ ꯑꯣꯀꯦ, ꯌꯥꯔꯦ꯫ ꯁꯣꯝꯗꯁꯨ ꯚꯤꯛꯇꯔꯒꯤ ꯅꯝꯕꯔꯗꯣ ꯊꯥꯔꯛꯄꯗ ꯅꯨꯄꯤꯗꯣ ꯍꯔꯥꯎꯖꯩ꯫ ꯁꯠ ꯁꯠ ꯁꯦꯚ ꯇꯧꯁꯤꯜꯂꯒ ꯋꯥꯆꯞꯀꯤ ꯗꯤꯄꯤꯗꯣ ꯌꯦꯡꯗꯣꯏ ꯍꯣꯠꯅꯩ꯫ ꯂꯤꯟꯊꯣꯏꯅ, "ꯑꯌꯥ, ꯗꯤꯄꯤꯒ ꯍꯥꯞꯇꯦꯅꯦ꯫ ꯃꯥꯅ ꯑꯩ ꯅꯝꯕꯔ ꯁꯦꯚ ꯇꯧꯗꯕꯩ ꯑꯣꯏꯔꯝꯅꯤꯗ꯫ ꯑꯦꯠꯂꯤꯁ ꯅꯝꯕꯔ ꯐꯥꯎꯗꯤ ꯂꯩꯔꯦꯗꯅ꯫ ꯑꯩꯕꯨ ꯀꯣꯜ ꯇꯧꯁꯤꯟꯁꯤꯔꯅꯦ? ꯇꯜꯂꯦꯗ꯫ ꯀꯩꯁꯨ ꯀꯥꯏꯗꯦꯗ, ꯇꯧꯔꯒꯦ꯫ ꯔꯤꯁꯤꯅ ꯍꯥꯏꯕ ꯚꯤꯛꯇꯔꯒꯤ ꯊꯕꯛꯇꯣ ꯍꯥꯟꯅ ꯆꯠꯃꯤꯟꯅꯔꯨꯔꯒꯦ꯫ ꯑꯗꯨꯏ ꯃꯇꯨꯡꯗ ꯇꯧꯔꯒꯦꯗ꯫ ꯃꯥꯏ ꯅꯝꯕꯔꯁꯦ ꯆꯤꯟꯐꯥ ꯑꯗꯨꯝ ꯄꯨꯁꯤꯟꯒꯦ꯫ ꯃꯥ ꯃꯁꯥꯈꯛ ꯄꯣꯁ ꯇꯥꯕꯇꯪ ꯅꯠꯇꯅ ꯐꯣꯟ ꯅꯝꯕꯔꯁꯤꯐꯥꯎ ꯍꯦꯛ ꯄꯣꯁ ꯇꯥꯏꯌꯦꯃꯤ꯫ ꯐꯥꯕ ꯂꯥꯏꯌꯦꯃꯤ꯫" ꯃꯆꯥꯅ ꯃꯨꯔꯨꯝ ꯃꯨꯔꯨꯝ ꯁꯣꯟꯗꯨꯅ ꯂꯩꯕꯗꯨꯗ ꯔꯥꯙꯦꯅ ꯍꯥꯏꯔꯛꯂꯝꯃꯤ꯫ "ꯍꯥꯏ, ꯀꯔꯤꯅꯣꯅꯦ ꯑꯗꯨꯛ ꯌꯥꯝ ꯈꯠꯂꯤꯗꯨꯅ?" ꯂꯤꯟꯊꯣꯏꯅ, "ꯑꯁ, ꯀꯩꯁꯨ ꯅꯠꯇꯦ꯫ ꯀꯦ-ꯗ꯭ꯔꯃꯥ ꯑꯅꯧꯕ ꯑꯃ ꯊꯣꯔꯛꯄꯩꯅꯤ꯫" "ꯑꯣꯏꯔꯣꯏꯗꯕꯗꯅꯦ, ꯅꯪ ꯑꯃ ꯗꯤꯛꯁꯀꯗꯣ ꯂꯣꯏ ꯇꯣꯏꯖꯅꯤ ꯅꯪ꯫ ꯍꯧꯖꯤꯛ ꯌꯥꯝ ꯆꯥꯎꯈꯠꯂꯦ꯫ ꯗꯦꯛꯁꯇ ꯌꯦꯡꯖꯗꯣꯏ ꯅꯠꯆꯗ꯭ꯔꯦ, ꯂꯦꯞꯇꯣꯞꯇ ꯌꯦꯡꯖꯗꯣꯏꯅꯤ꯫ ꯂꯥꯏꯔꯤꯛꯇꯤ ꯄꯥꯔꯨꯔꯅꯨ꯫ ꯑꯣꯏꯔꯣꯏꯗꯕꯗꯅꯦ ꯃꯇꯝꯗꯣ ꯑꯗꯨꯝ ꯃꯥꯡꯍꯜꯂꯒ ꯂꯩꯌꯨ, ꯏꯆꯥꯁꯤꯗꯤ꯫" ꯃꯃꯥꯗꯨꯁꯨ ꯉꯥꯡ ꯉꯥꯡꯗꯅ ꯊꯣꯛꯈ꯭ꯔꯦ꯫ ꯁꯣꯝꯗꯅ ꯍꯥꯟꯅꯗꯤ ꯋꯥ ꯏꯀꯣꯏ ꯀꯣꯏꯗꯅ ꯋꯥ ꯗꯣꯡ ꯗꯣꯡ ꯉꯥꯡꯅꯔꯒ ꯋꯥꯔꯤ ꯁꯥꯟꯅꯖꯔꯕꯁꯨ, ꯁꯥꯌꯣꯟꯕꯅ ꯅꯨꯡꯁꯤ ꯐꯣꯡꯗꯣꯛꯂꯨꯕ ꯅꯨꯃꯤꯠꯇꯒꯤꯗꯤ ꯂꯥꯏꯆꯤꯡꯅ ꯁꯥꯌꯣꯟꯒꯤ ꯃꯦꯁꯦꯖ ꯄꯥꯛꯅ ꯍꯜꯂꯛꯇꯕ, ꯍꯜꯂꯛꯑꯁꯨ ꯍꯟꯅꯤꯡꯒꯨꯝ ꯍꯟꯅꯤꯡꯗꯒꯨꯝ ꯇꯧꯔꯛꯄ, ꯀꯣꯜ ꯇꯧꯔꯁꯨ ꯄꯥꯛꯅ ꯄꯥꯏꯔꯛꯇꯕ, ꯊꯕꯛ ꯂꯩ ꯍꯥꯏꯔꯒ ꯊꯝꯈꯤꯕꯅ ꯍꯦꯛꯇ ꯍꯥꯜꯂꯤ꯫ ꯇꯁꯦꯡꯅ ꯂꯥꯏꯖꯤꯡꯂꯦꯝꯕꯤꯒꯤ ꯃꯑꯣꯡꯁꯤꯗ ꯁꯥꯌꯣꯟꯕꯁꯨ ꯀꯔꯤ ꯅꯨꯡꯒꯤ ꯅꯨꯡꯁꯤ ꯐꯣꯡꯗꯣꯛꯂꯨꯕꯅꯣ ꯍꯥꯏꯅ ꯃꯁꯥ ꯃꯇꯣꯝꯇ ꯅꯤꯡꯉꯝꯖꯗꯦ꯫ ꯃꯃꯥꯟꯅꯕ ꯑꯅꯤꯗꯨꯁꯨ ꯁꯥꯌꯣꯟꯒꯤ ꯃꯇꯧꯗꯨ ꯎꯕꯗ ꯂꯣꯏꯅ ꯈꯪꯕꯅꯤꯅ ꯃꯣꯏꯁꯨ ꯅꯨꯡꯉꯥꯏꯐꯝ ꯈꯪꯄꯣꯟꯇꯦ꯫ ꯗꯦꯚꯅ, "ꯍꯥꯟꯅꯒꯤ ꯅꯨꯄꯥ ꯀꯣꯏꯅꯕꯒ ꯂꯩꯔꯖꯥꯠꯂꯣ?" ꯁꯥꯌꯣꯟꯅ ꯑꯃꯨꯛ, "ꯑꯩꯅ ꯈꯪꯕ ꯐꯥꯎꯗꯗꯤ ꯃꯥ ꯅꯨꯄꯥꯗꯤ ꯀꯣꯏꯅꯔꯛꯇ꯭ꯔꯤꯕꯅꯤ꯫" ꯖꯥꯁꯅ, "ꯌꯥꯅꯤꯡꯉꯤ ꯌꯥꯅꯤꯡꯗꯦ ꯍꯥꯏꯕꯗꯨꯃꯗꯤ ꯍꯥꯏꯗꯣꯔꯛꯄ ꯐꯕꯅꯤ꯫ ꯃꯣꯏ ꯅꯨꯄꯤꯒꯤ ꯑꯅꯝ ꯀꯟꯕꯁꯤꯃꯥꯕ꯫" ꯗꯦꯚꯅ, "ꯐꯣꯟ ꯏꯟꯊꯤ ꯅꯨꯡꯉꯥꯏꯅ ꯄꯥꯏꯔꯛꯇꯕꯁꯤꯅꯗꯤ ꯌꯥꯅꯤꯡꯗ꯭ꯔꯤ ꯃꯥꯜꯂꯦ ꯃꯥꯏꯁꯦ꯫" ꯖꯥꯁꯅ ꯑꯃꯨꯛ, "ꯒꯣꯜ ꯀꯤꯄꯔ ꯂꯩꯔꯁꯨ ꯒꯣꯜ ꯑꯗꯨꯝ ꯆꯜꯂꯦꯗꯥꯏꯅꯦ? ꯃꯃꯥꯟꯅꯕꯤ ꯑꯅꯤꯗꯨꯗ ꯗꯦꯚ ꯑꯩꯈꯣꯏ ꯑꯅꯤ ꯆꯪꯉꯒ ꯒꯤꯔꯤ ꯒꯤꯔꯤ ꯇꯛꯁꯜꯂꯁꯤ꯫ ꯑꯗꯩꯗꯤ ꯃꯣꯏ ꯅꯨꯄꯤ ꯃꯁꯦꯜ ꯃꯥꯏꯅ ꯋꯥ ꯇꯥꯅꯖꯔꯅꯤ꯫ ꯁꯣꯏꯗꯅ ꯌꯥꯔꯛꯅꯕ ꯍꯥꯏꯈ꯭ꯔꯒ ꯂꯣꯏꯔꯦ꯫" ꯁꯥꯌꯣꯟꯅ, "ꯑꯩꯅ ꯌꯥꯝ ꯍꯦꯟꯖꯤꯟꯈ꯭ꯔꯖꯥꯠꯂ ꯈꯪꯗꯦ꯫" ꯗꯦꯚꯅ, "ꯅꯨꯄꯥꯅ ꯅꯨꯄꯤꯗ ꯅꯨꯡꯁꯤ ꯍꯥꯏꯅ ꯐꯣꯡꯗꯣꯛꯄꯁꯤꯕꯨ ꯌꯥꯝ ꯀꯥꯏꯔꯕ꯭ꯔꯅꯦ? ꯅꯣꯔꯃꯦꯜꯅꯤ ꯀꯩꯅꯣ꯫" ꯖꯥꯁꯅ, "ꯅꯨꯄꯥ ꯑꯇꯩꯗꯧꯅ ꯃꯤꯠ ꯌꯥꯝꯅꯤ ꯍꯥꯏꯕꯁꯨ ꯂꯩꯇꯦ ꯑꯩꯈꯣꯏ ꯁꯥꯌꯣꯟꯕꯗꯤ꯫ ꯁꯥꯌꯣꯟꯕꯒꯨꯝꯕ ꯑꯃ ꯀꯣꯏꯖꯕꯗꯤ ꯃꯥꯒꯤꯗꯤ ꯂꯥꯏꯕꯛ ꯐꯕꯅꯤ꯫ ꯑꯩꯈꯣꯏ ꯏꯃꯥꯟꯅꯕꯁꯤꯕꯨ ꯌꯥꯝ ꯐꯠꯇꯅ ꯂꯧꯕꯗꯤ ꯂꯥꯟꯅꯤꯗ꯫ ꯁꯦꯁ, ꯋꯥꯔꯤꯗꯣ ꯑꯩꯒꯤ ꯅꯩꯗ꯭ꯔꯣ?" ꯁꯥꯌꯣꯟꯅ, "ꯐꯠꯇꯅ ꯎꯏ ꯍꯥꯏꯕꯒꯤ ꯋꯥ ꯅꯠꯇꯦ ꯕ꯭ꯔꯣ꯫ ꯅꯨꯄꯥꯅ ꯅꯨꯄꯤꯗ ꯅꯨꯡꯁꯤ ꯍꯥꯏꯔꯨꯕꯗ ꯅꯨꯄꯤꯗꯣ ꯅꯨꯄꯥ ꯀꯣꯏꯒꯦꯔꯥ ꯀꯣꯏꯔꯣꯏꯔꯥ ꯂꯣꯏ ꯌꯥꯔꯛꯀꯅꯤ ꯍꯥꯏꯕꯗꯤ ꯂꯩꯇꯦ ꯀꯩꯅꯣ꯫" ꯗꯦꯚꯅ ꯑꯃꯨꯛ, "ꯖꯥꯁꯅ ꯍꯥꯏꯒꯨꯝꯗꯅ ꯃꯃꯥꯟꯅꯕꯤ ꯑꯅꯤꯗꯨꯗ ꯇꯛꯁꯤꯜꯂꯁꯤ꯫" ꯖꯥꯁꯅ ꯑꯃꯨꯛ, "ꯍꯟꯗꯛ ꯌꯨꯝ ꯊꯣꯛꯎꯔꯒ ꯆꯪꯉꯛꯄꯗꯗꯤ ꯄꯥꯎ ꯅꯨꯡꯉꯥꯏꯍꯟꯁꯦ ꯍꯩ꯫" ꯗꯦꯐꯅ, "ꯍꯦꯔꯥ ꯕ꯭ꯔꯣ, ꯍꯟꯗꯛ ꯌꯨꯝꯗꯩ ꯆꯪꯉꯛꯄꯗꯗꯤ ꯁꯣꯏꯗꯅ ꯀꯣꯏꯅꯅꯕ ꯇꯧꯔꯁꯤ꯫" ꯖꯥꯁꯅ, "ꯏꯃꯥꯟꯅꯕꯁꯦ ꯑꯁꯨꯛ ꯍꯥꯛꯅ ꯐꯠꯇꯕ ꯃꯤꯗꯤ ꯅꯠꯇꯦ ꯀꯩꯅꯣ꯫ ꯁꯛꯁꯨ ꯗꯃꯥ ꯑꯃ ꯐꯖꯔꯤ, ꯅꯠꯇ꯭ꯔꯣ?" ꯁꯥꯏꯑꯣꯟꯅ, "ꯑꯣ, ꯂꯥꯏꯕꯛꯇ ꯇꯝꯂꯝꯗ꯭ꯔꯦꯌꯦ꯫" ꯖꯥꯁꯅ, "ꯅꯪꯒꯤ ꯂꯥꯏꯕꯛꯇꯨꯗꯤꯅꯦ, ꯗꯦꯐ ꯑꯩꯈꯣꯏꯅꯤꯅ ꯁꯦꯝꯃꯅꯤ ꯍꯟꯗꯛ ꯃꯇꯥꯡꯁꯤꯗ꯫" ꯗꯦꯐꯅ ꯑꯃꯨꯛ, "ꯂꯥꯏꯖꯤꯡꯂꯦꯝꯕꯤꯅ ꯅꯪꯉꯣꯟꯗ ꯁꯣꯏꯗꯅ ꯀꯦꯜꯂꯛꯅꯕ ꯑꯩꯈꯣꯏꯅ ꯑꯃꯨꯛ ꯇꯧꯔ ꯂꯣꯏꯔꯦ ꯀꯩꯅꯣ, ꯅꯠꯇ꯭ꯔꯣ?" ꯖꯥꯁꯅ, "ꯃꯥꯅꯤ, ꯃꯥꯅꯤ꯫" ꯁꯥꯏꯑꯣꯟꯅ ꯑꯃꯨꯛ, "ꯑꯦꯛꯖꯥꯝ ꯑꯣꯏꯕꯒꯤ ꯊꯕꯛ ꯆꯤꯟꯕ ꯑꯣꯏꯔꯝꯕꯁꯨ ꯌꯥꯏꯗ꯫ ꯂꯥꯏꯔꯤꯛ ꯌꯥꯝ ꯄꯥꯖꯕꯅꯤ꯫" ꯖꯥꯁꯅ, "ꯍꯣꯏꯅꯦ, ꯑꯩꯅꯁꯨ ꯍꯥꯏꯔꯤꯗꯨꯅꯤ, ꯅꯨꯄꯥꯗꯩ ꯅꯨꯄꯤꯅ ꯊꯕꯛ ꯆꯤꯟꯕ ꯍꯦꯟꯕꯅꯦꯅ꯫" ꯗꯦꯐꯅ ꯑꯃꯨꯛ, "ꯑꯗꯨꯗꯅꯤꯅꯦ ꯑꯩꯅ ꯅꯨꯄꯤ ꯃꯌꯥꯝꯁꯦ ꯊꯕꯛ ꯂꯣꯏ ꯆꯤꯟꯈꯤꯗꯅꯅꯦ ꯍꯧꯖꯤꯛ ꯐꯥꯎꯕ ꯅꯨꯄꯤ ꯐꯪꯗ꯭ꯔꯤꯁꯦ꯫" ꯖꯥꯁꯅ ꯑꯃꯨꯛ, "ꯐꯥꯌꯔꯅ ꯂꯥꯏꯖꯤꯡꯒ ꯅꯨꯡꯁꯤꯅꯈ꯭ꯔꯗꯤ ꯗꯦꯐꯀꯤꯗꯤ ꯑꯃ ꯃꯥꯏꯅ ꯃꯥꯏꯅ ꯁꯦꯝꯖꯔꯛꯑꯅꯤꯗ, ꯀꯩꯝ ꯋꯥꯔꯨꯔꯅꯨ꯫" ꯗꯦꯐꯅ ꯑꯃꯨꯛ, "ꯑꯩꯁꯨ ꯑꯗꯨ ꯈꯜꯂꯤꯕꯅꯤꯅꯦ꯫ ꯑꯗꯨꯗꯅꯦ ꯑꯩꯅ ꯃꯕꯥꯅꯤ ꯍꯥꯟꯅ ꯌꯥꯝ ꯊꯨꯅ ꯀꯣꯏꯅꯍꯟꯗ ꯌꯥꯗꯦ ꯍꯥꯏꯔꯤꯁꯦ꯫" ꯁꯥꯏꯑꯣꯟꯅ, "ꯍꯨ, ꯍꯨ, ꯄꯥꯎꯈꯨꯝ ꯐꯪꯗꯕꯩ ꯈꯨꯋꯥꯁꯤꯗꯤ ꯂꯩꯇ꯭ꯔꯦ꯫ ꯀꯩ ꯈꯜꯂꯤꯅꯣꯁꯨ ꯈꯪꯗꯦ꯫" ꯖꯥꯁꯅ, "ꯅꯨꯄꯥꯗꯩ ꯅꯨꯄꯤꯅ ꯍꯦꯟꯅꯁꯨ ꯃꯕꯨꯛ ꯂꯨꯕꯅꯤ꯫ ꯁꯦꯁ꯫" ꯗꯦꯐꯅ, "ꯑꯣꯏ, ꯃꯨꯠꯇꯨ ꯗꯤꯞ ꯗꯥꯎꯟ ꯑꯣꯏꯔꯛꯀꯅꯨ, ꯌꯥꯝ ꯌꯦꯡꯅꯤꯡꯗꯦ꯫" ꯁꯥꯏꯑꯣꯟꯅ, "ꯌꯥꯔꯛꯇ꯭ꯔꯦꯅ ꯈꯜꯂꯣꯕ, ꯎꯅꯕꯗ ꯌꯥꯝ ꯏꯀꯥꯏꯖꯗꯣꯏꯅꯦ ꯑꯩ꯫" Last day of exam. Exam ꯃꯅꯨꯡꯗꯁꯨ ꯁꯥꯏꯑꯣꯟꯕ ꯑꯃꯗꯤ ꯂꯥꯏꯖꯤꯡꯂꯦꯝꯕꯤ ꯄꯥꯎ ꯁꯨꯡꯐꯥꯎ ꯐꯥꯎꯅꯈꯤꯗꯦ꯫ ꯑꯦꯛꯖꯥꯝꯒꯤ ꯋꯤꯁ ꯐꯥꯎꯕ ꯇꯧꯅꯗꯦ꯫ ꯑꯗꯨꯒꯤꯁꯨ ꯃꯊꯛꯇ ꯂꯥꯏꯖꯤꯡꯅ ꯑꯦꯛꯖꯥꯝ ꯂꯣꯏꯔꯒ ꯊꯣꯛꯂꯛꯄ ꯇꯥꯏꯃꯤꯡꯒ ꯁꯥꯏꯑꯣꯟꯕꯅ ꯑꯦꯛꯖꯥꯝ ꯊꯥꯕ ꯂꯥꯛꯄꯒ ꯊꯦꯡꯅꯔꯁꯨ ꯎꯅꯔꯁꯨ ꯑꯅꯤꯗꯨ ꯑꯣꯟꯁꯤꯟꯅꯔꯒ ꯋꯥꯔꯤ ꯁꯥꯟꯅꯗꯦ꯫ ꯋꯥꯔꯤ ꯁꯥꯟꯅꯕꯒꯤ ꯃꯇꯝ ꯂꯥꯏꯖꯤꯡꯂꯦꯝꯕꯤꯅ ꯄꯤꯈꯤꯗꯦ꯫ ꯅꯨꯄꯤ ꯑꯍꯨꯝꯗꯨꯁꯨ ꯑꯦꯛꯖꯥꯝ ꯍꯜꯂꯛꯄꯒ ꯋꯥ ꯈꯟꯅꯩ꯫ ꯂꯩꯖꯤꯡꯅ, ꯔꯦꯖꯤꯅ ꯑꯗꯨꯝ ꯅꯩꯁꯤꯜꯂꯝꯃꯤ꯫ ꯔꯦꯖꯤꯅ, "ꯑꯁ, ꯁꯥꯌꯣꯟꯕ ꯍꯥꯏꯕꯅꯤ꯫ ꯀꯔꯤꯅꯣ?" "ꯑꯣ, ꯃꯥꯔꯣ? ꯃꯥ ꯑꯩꯉꯣꯟꯗ ꯋꯥꯔꯤ ꯁꯥꯟꯅꯗꯣꯏꯒꯤ ꯀꯣꯏꯇꯥꯟ ꯇꯥꯟꯅꯩ꯫ ꯑꯩꯅ ꯐꯣꯟ ꯋꯥꯔꯤ ꯁꯥꯟꯅꯕ ꯁꯥꯔꯒ ꯑꯗꯨꯝ ꯆꯠꯄ꯫ ꯑꯗꯨꯅ ꯃꯥ ꯑꯩꯉꯣꯟꯗ ꯀꯩꯁꯨ ꯏꯅꯥꯛꯇ ꯅꯛꯁꯤꯜꯂꯛꯇꯦ꯫ ꯃꯥꯒꯤ ꯑꯦꯛꯖꯥꯝꯗꯤ ꯍꯌꯦꯡ ꯂꯣꯏꯗꯣꯏ ꯑꯣꯏꯔꯝꯅꯤꯕ꯫ ꯅꯣꯏꯅ ꯍꯥꯏꯌꯨ ꯍꯥꯏꯕ ꯃꯌꯥꯝꯗꯣ ꯍꯌꯦꯡ ꯃꯥ ꯑꯦꯛꯖꯥꯝ ꯂꯣꯏꯕꯒ ꯍꯥꯏꯔꯒꯦ꯫" ꯁꯤꯂꯤꯅ, "ꯌꯥꯝ ꯀꯨꯏꯅ ꯋꯥꯍꯜꯂꯅꯨ꯫ ꯑꯃꯨꯛ ꯌꯥꯅꯤꯡꯗ꯭ꯔ ꯃꯥꯜꯂꯦꯅ ꯕꯦꯛ ꯆꯠꯈ꯭ꯔꯗꯤ ꯅꯪꯅ ꯑꯃꯨꯛ ꯀꯣꯏꯇꯥꯟ ꯇꯥꯟꯅꯕꯩ ꯐꯤꯕꯝꯗ ꯂꯥꯛꯇꯣꯏꯅꯤ꯫" ꯂꯩꯖꯤꯡꯅ, "ꯍꯌꯦꯡ ꯐꯥꯎꯗꯪꯗꯤ ꯉꯥꯏꯔꯒꯦ꯫" ꯔꯦꯖꯤꯅ ꯑꯃꯨꯛ, "ꯉꯁꯤ ꯀꯣꯛ ꯇꯧꯊꯣꯛꯑꯣ ꯌꯥꯔꯦ꯫" ꯂꯩꯖꯤꯡꯅ, "ꯄꯨꯡ ꯀꯌꯥ ꯇꯥꯔꯒꯦ? ꯃꯣꯏ ꯍꯜꯂꯛꯑꯝꯃꯗ꯭ꯔꯣ?" ꯔꯦꯖꯤꯅ ꯑꯃꯨꯛ, "4:30 ꯇꯥꯔꯦ, ꯍꯜꯂꯝꯕꯁꯨ ꯌꯥꯔꯦ, ꯐꯣꯟ ꯇꯧꯁꯤꯜꯂꯣꯅꯦ꯫" ꯂꯩꯖꯤꯡꯅ, "ꯇꯜꯂꯦ꯫" ꯁꯤꯂꯤꯅ ꯑꯃꯨꯛ, "ꯑꯍꯥꯟꯕ ꯑꯣꯏꯕꯩ ꯈꯔꯕꯨꯗꯤ ꯄꯥꯈꯠꯅꯤ, ꯑꯗꯨ ꯑꯣꯏꯔꯁꯨ ꯍꯥꯏꯗꯣꯛꯈꯤꯕꯅ ꯐꯔꯦ꯫ ꯁꯦ, ꯀꯣꯛ ꯇꯧꯔꯣ꯫" ꯂꯩꯖꯤꯡꯅ ꯑꯃꯨꯛ, "ꯑꯦ, ꯑꯦ, ꯔꯤꯡ ꯆꯠꯂꯦ, ꯔꯤꯡ ꯆꯠꯂꯦ, ꯂꯥꯡꯅꯨ꯫" ꯁꯤꯂꯤꯅ, "ꯍꯣꯏꯅꯦ, ꯍꯣꯏꯅꯦ꯫" ꯂꯩꯖꯤꯡꯅ, "ꯍꯦꯜꯂꯣ꯫" ꯁꯥꯌꯣꯟꯅ, "ꯍꯦꯜꯂꯣ꯫" ꯂꯩꯖꯤꯡꯅ ꯑꯃꯨꯛ, "ꯗꯥ ꯍꯜꯂꯛꯑꯕꯣ?" "ꯍꯟꯗꯣꯏ ꯇꯧꯔꯤꯌꯦ꯫" "ꯑꯣ, ꯌꯥꯔꯦ ꯑꯗꯨꯗꯤ, ꯊꯝꯃꯒꯦ꯫ ꯌꯧꯔꯀꯥꯟꯗ ꯑꯣꯏꯅ ꯇꯧꯔꯛꯑꯒꯦ꯫" ꯉꯥ, ꯑꯁ, ꯍꯦꯛꯇ ꯊꯝꯈꯤꯕꯅ ꯍꯥꯟꯕ꯫ ꯁꯥꯌꯣꯟꯕ ꯐꯣꯟꯗꯨ ꯕꯦꯒꯇ ꯍꯥꯞꯆꯤꯜꯂꯒ ꯔꯦꯟ ꯇꯥꯅ ꯀꯟꯅ ꯆꯦꯜꯂꯒ ꯂꯥꯛꯏ꯫ ꯔꯦꯟꯒꯤ ꯊꯣꯡꯐꯥꯎ ꯍꯥꯡꯗꯣꯛꯇ꯭ꯔꯤꯉꯩ ꯅꯨꯄꯤꯗꯨꯗ ꯍꯥꯟꯅ ꯀꯣꯜ ꯇꯧꯏ꯫ ꯂꯩꯖꯤꯡꯅ, "ꯍꯦꯜꯂꯣ꯫" ꯁꯥꯌꯣꯟ ꯁꯣꯔꯒꯗꯣ ꯊꯕꯦꯠ ꯊꯕꯦꯠ ꯍꯣꯟꯗꯨꯅ, "ꯌꯧꯔꯦ, ꯌꯧꯔꯦ꯫" ꯂꯩꯖꯤꯡꯅ, "ꯌꯥꯝ ꯊꯨꯏꯌꯦ꯫" "ꯃꯇꯦꯛ ꯑꯃꯈꯛꯅꯤ꯫" "ꯑꯗꯨ ꯑꯣꯏꯁꯨ ꯌꯥꯝ ꯋꯥꯔꯝꯃꯅꯤ꯫" "ꯄꯥꯈꯠꯂꯤꯔꯣ?" ꯁꯨꯝ ꯋꯥꯔꯝꯃꯅꯤ ꯍꯥꯏꯕꯅꯤ꯫ ꯑꯦꯛꯖꯥꯝ ꯅꯨꯡꯉꯥꯏꯈꯤꯕ꯭ꯔꯣ?" "ꯑꯗꯨꯝ꯫ ꯗꯥꯗꯤ꯫" "ꯑꯦꯛꯖꯥꯝ ꯇꯣꯛꯈ꯭ꯔꯣ꯫ ꯐꯣꯟ ꯇꯧꯔꯛꯄꯁꯦ ꯌꯥꯝ ꯊꯥꯖꯗꯤꯌꯦ꯫ ꯑꯗꯣꯏ ꯋꯥꯔꯤ ꯁꯥꯟꯅꯅꯤꯡꯃꯟꯗꯅ ꯆꯦꯜꯂꯛꯏꯅꯦ꯫" "ꯑꯩ ꯌꯨꯝ ꯊꯣꯛꯑꯅꯤ꯫ ꯑꯦꯛꯖꯥꯝ ꯂꯣꯏꯔꯦ꯫" ꯁꯥꯌꯣꯟꯅ, "ꯗꯦꯠ ꯀꯌꯥꯗ?" "25ꯇ꯫" "ꯑꯣ꯫ ꯅꯪꯗꯤ?" "ꯊꯣꯛꯑꯣꯏꯌꯦ꯫" "ꯉꯥꯎꯁꯤꯟꯅꯔꯒ ꯂꯩꯍꯧꯗꯣꯏ ꯑꯣꯏꯔꯝꯅꯤꯅꯦ꯫" "ꯀꯅꯥꯅ ꯍꯥꯏꯕ?" "ꯑꯩꯅ ꯈꯪꯉꯤꯅꯦ꯫" ꯁꯥꯌꯣꯟꯅ ꯑꯃꯨꯛ, "ꯐꯣꯟꯒꯤ ꯁ꯭ꯀ꯭ꯔꯤꯟꯗ ꯅꯪꯒꯤ ꯃꯤꯡ ꯊꯣꯛꯂꯛꯄꯗ ꯑꯩꯗꯤ ꯊꯥꯖꯔꯨꯗ꯭ꯔꯤꯅꯤ, ꯍꯔꯥꯎꯃꯟꯈꯤꯗꯅ꯫" "ꯀꯩꯒꯤ ꯍꯔꯥꯎꯔꯤꯕ?" "ꯁꯨꯝ꯫" ꯂꯩꯖꯤꯡꯅ, "ꯁꯨꯝ ꯍꯥꯏꯗꯤ ꯀꯩ?" ꯁꯥꯌꯣꯟꯅ ꯑꯃꯨꯛ, "ꯁꯨꯝ꯫" ꯂꯩꯖꯤꯡꯅ, "ꯑꯩ ꯊꯝꯃꯒꯦꯀꯣ ꯑꯗꯨꯗꯤ꯫" "ꯉꯥꯏꯈꯣ꯫" ꯂꯩꯖꯤꯡꯅ, "ꯀꯩ?" "ꯏꯕꯥꯅꯤ ꯁꯨꯃꯥꯏ ꯁꯨꯝ ꯂꯩꯕꯁꯦ ꯑꯩ ꯄꯥꯝꯗꯦꯕ꯫" "ꯀꯩ ꯄꯥꯝꯃꯤꯅꯣ ꯑꯗꯨꯗꯤ?" "ꯈꯪꯁꯤꯟꯅꯗꯕ ꯁꯥꯔꯒ ꯃꯇꯝ ꯌꯥꯝ ꯂꯧꯋꯤꯅ꯫" ꯂꯩꯖꯤꯡꯅ ꯑꯃꯨꯛ, "ꯑꯩꯅ ꯀꯩ ꯈꯪꯁꯤꯟꯅꯗ꯭ꯔꯤꯕ?" "ꯌꯥꯝ ꯈꯪꯁꯤꯟꯅꯗꯦ꯫" ꯂꯩꯖꯤꯡꯅ, "ꯉꯥꯏꯕ ꯑꯗꯨꯛ ꯌꯥꯝꯅ ꯉꯝꯖꯗꯕ, ꯄꯥꯡꯗꯕ, ꯃꯤꯀꯤ ꯊꯤ꯫" "ꯀꯩꯑꯕ?" ꯂꯩꯖꯤꯡꯅ ꯑꯃꯨꯛ, "ꯀꯩꯝꯇ ꯑꯩꯉꯣꯟꯗ ꯏꯐꯣꯔꯠ ꯊꯥꯗꯕꯤꯗꯦꯕ꯫" ꯁꯥꯌꯣꯟꯅ ꯑꯃꯨꯛꯁꯨ, "ꯀꯩ ꯍꯥꯏꯕ? ꯊꯥꯕꯨ ꯊꯥꯗꯕ꯭ꯔꯣ ꯅꯪꯕꯣ? ꯑꯩ ꯅꯨꯡꯁꯨ ꯅꯨꯡꯁꯤꯗꯅ꯫ ꯅꯨꯡꯁꯤꯔꯗꯤ ꯀꯣꯏꯇꯥꯟ ꯀꯣꯏꯇꯥꯟ ꯇꯥꯟꯅꯔꯣꯏꯗ꯭ꯔꯣ?" "ꯌꯥ, ꯌꯥꯝ ꯅꯥꯏꯌꯦ꯫" ꯂꯩꯖꯤꯡꯗꯨ ꯄꯥꯈꯠꯅ, "ꯀꯥꯏꯗ? ꯀꯥꯏꯗꯅꯣ? ꯀꯥꯏꯗ ꯅꯥꯏꯅꯣ?" "ꯊꯃꯣꯏꯗ ꯄꯥꯜꯂꯦ꯫ ꯑꯌꯥ, ꯌꯥꯝ ꯀꯟꯅ ꯅꯥꯏꯌꯦ꯫" ꯂꯩꯖꯤꯡꯅ, "ꯈꯗ꯭ꯔꯛꯁꯨ ꯌꯥꯝ ꯍꯩꯅ ꯅꯪꯗꯤ꯫" "ꯃꯥꯏꯁꯨ ꯈꯔ ꯊꯥꯕꯅꯤ꯫" "ꯑꯗꯣ ꯌꯨꯝ ꯊꯣꯛꯈ꯭ꯔꯗꯤ ꯐꯣꯟ ꯇꯣꯏꯅ ꯇꯧꯔꯛꯀꯅꯨ꯫ ꯄꯥꯎꯁꯨ ꯇꯣꯏꯅ ꯐꯥꯎꯅꯕ ꯌꯥꯔꯣꯏꯕ꯫" ꯁꯥꯌꯣꯟꯅ, "ꯁꯣ꯫" ꯂꯩꯖꯤꯡꯅ, "ꯑꯦꯛꯁꯦꯞꯇꯦꯠ꯫" "ꯑꯁꯦꯡꯕꯔꯣ?" ꯃꯤꯅ ꯈꯔ ꯀꯨꯏꯅ ꯉꯥꯏꯍꯟꯒꯦ ꯇꯧꯔꯒ ꯃꯁꯥꯗ ꯀꯩꯝꯇ ꯄꯦꯁꯦꯟꯁꯀ ꯂꯩꯖꯗꯦ꯫ ꯅꯨꯄꯥꯅꯤꯅ ꯌꯥꯝ ꯐꯤꯡꯕ ꯃꯥꯜꯂꯤ꯫ ꯑꯗꯨꯅ ꯑꯩ ꯊꯝꯃꯒꯦ꯫ ꯉꯥꯏꯈꯣ, ꯑꯩ ꯁꯣꯄꯤꯡ ꯆꯠꯂꯨꯗꯣꯏꯅꯤ꯫ ꯁꯥꯌꯣꯟ ꯀꯦꯁꯤꯟꯅꯔꯒ, "ꯍꯣ, ꯌꯥꯔꯣꯏꯌꯦ꯫ ꯍꯜꯂꯛꯑꯒ ꯇꯧꯔꯛꯀꯦ꯫ ꯇꯜꯂꯦ꯫ ꯑꯩꯅ ꯊꯝꯈ꯭ꯔꯗꯤ ꯅꯪ ꯀꯩꯗꯧ ꯉꯝꯗꯣꯏꯕ?" ꯁꯥꯌꯣꯟꯅ, "ꯑꯩ ꯂꯥꯛꯑꯦꯗꯅ ꯑꯗꯨꯗꯤ, ꯏꯁꯥꯅ ꯌꯥꯗꯅ ꯐꯣꯟ ꯊꯝꯈꯤꯕꯩ꯫" "ꯑꯣ, ꯊꯝꯃꯦ ꯑꯗꯨꯗꯤ꯫ ꯂꯥꯛꯍꯟꯅꯤꯡꯉꯤꯔꯣ ꯅꯪꯒꯤꯁꯦ?" ꯂꯩꯖꯤꯡꯅ, "ꯈꯪꯗꯦ ꯑꯩ꯫" "ꯆꯠꯊꯣꯛꯎꯔꯣ, ꯆꯠꯊꯣꯛꯎꯔꯣ꯫ ꯍꯜꯂꯛꯑꯒ ꯍꯥꯏꯗꯤ ꯍꯥꯏꯔꯛꯎꯀꯣ꯫ ꯐꯨꯠ ꯐꯨꯠ ꯉꯥꯡꯒꯤꯅꯨ꯫ ꯃꯥꯡꯕ ꯂꯣꯠꯈꯤꯕ ꯌꯥꯝ ꯍꯩ ꯅꯪ꯫" ꯂꯩꯖꯤꯡꯅ, "ꯍꯣꯏꯃꯤ꯫" ꯁꯥꯌꯣꯟꯕ ꯐꯣꯟꯗꯨ ꯊꯝꯈꯤꯕꯒ ꯃꯁꯥꯗꯨ ꯍꯔꯥꯎꯕꯅ ꯊꯃꯣꯏ ꯃꯀꯥ ꯂꯥꯝꯈꯤꯕꯅ ꯅꯨꯡꯉꯥꯏꯕ ꯄꯨꯝꯕ ꯂꯣꯠꯁꯤꯟꯕ ꯉꯝꯖꯗ ꯃꯥꯏꯊꯣꯡꯗꯁꯨ ꯅꯨꯡꯉꯥꯏꯕ ꯍꯔꯥꯎꯕꯒꯤ ꯃꯃꯤ ꯂꯣꯠꯁꯤꯟꯕ ꯉꯝꯗꯅ ꯇꯥꯔꯛꯂꯤ꯫ ꯗꯦꯚꯅ, "ꯇ꯭ꯔꯤꯠꯇꯤ ꯀꯧꯁꯤꯟꯅꯔꯣꯏꯁꯤꯀꯣ꯫" ꯖꯥꯁꯅ ꯑꯃꯨꯛ, "ꯊꯣꯡ ꯍꯥꯡꯗꯣꯛꯅꯤ ꯈꯪꯗꯈꯩ ꯅꯨꯄꯤ ꯀꯣꯏꯈꯤꯕꯗꯒꯤ ꯃꯄꯥꯟꯗ ꯑꯍꯤꯡꯗ ꯂꯦꯛꯑꯁꯨ ꯌꯥꯔꯗ꯭ꯔꯣ ꯅꯪ?" ꯁꯥꯌꯣꯟꯅ, "ꯇꯨ ꯆꯨꯡꯉꯤ꯫ ꯊꯤ ꯅꯨꯡꯉꯥꯏꯍꯦ ꯕ꯭ꯔꯣ꯫ ꯊꯤ ꯅꯨꯡꯉꯥꯏ ꯍꯥꯏꯁꯤꯅꯤ꯫ ꯁꯤ ꯑꯦꯛꯁꯦꯞꯇꯦꯠ ꯃꯤ꯫" ꯗꯦꯚꯅ, "ꯔꯦꯗ ꯔꯣꯁ ꯎꯔꯛꯏꯔꯕ?" ꯁꯥꯌꯣꯟꯅ, "ꯃꯥ ꯃꯌꯨꯝ ꯊꯣꯛꯈꯤꯗꯧꯔꯦ꯫ ꯎꯅꯍꯧꯗꯕ ꯌꯥꯗꯦ꯫ ꯄ꯭ꯂꯥꯟ ꯁꯤꯟꯗꯕ ꯌꯥꯗꯦ꯫" ꯖꯥꯁꯅ ꯑꯃꯨꯛ, "ꯅꯇꯣꯝ ꯆꯠꯇꯣꯏꯕ ꯎꯅꯕꯗꯣ?" ꯁꯥꯌꯣꯟꯅ, "ꯍꯣꯏ꯫" ꯗꯦꯚꯅ ꯑꯃꯨꯛ, "ꯁꯤꯌꯥ, ꯍꯧꯔꯦꯍꯦ ꯅꯨꯄꯥꯁꯦ꯫" ꯖꯥꯁꯅ, "ꯃꯊꯪ ꯈꯠꯅꯔꯗꯤ ꯍꯥꯏꯔꯛꯀꯅꯨꯀꯣ꯫" ꯗꯦꯚꯅ ꯑꯃꯨꯛ, "ꯑꯩꯒꯤꯁꯨ ꯃꯃꯥꯟꯅꯕꯤ ꯑꯃꯇ ꯁꯦꯝꯃꯛꯑꯣꯅ ꯍꯥꯏꯌꯨ꯫" ꯁꯣꯝꯗꯁꯨ ꯂꯥꯏꯖꯤꯡꯅ, "ꯍꯥꯏꯈ꯭ꯔꯦ, ꯍꯥꯏꯈ꯭ꯔꯦ꯫" ꯔꯦꯖꯤꯅ, "ꯐꯔꯦ, ꯐꯔꯦ꯫" ꯁꯤꯂꯤꯅ ꯑꯃꯨꯛ, "ꯄꯥꯈꯠꯄ ꯈꯔ ꯐꯔꯕꯣ ꯅꯪꯕꯣ?" ꯈꯔ ꯐꯔꯦ꯫ ꯑꯌꯥ, ꯏꯀꯥꯏꯖꯩꯌꯦ ꯌꯥꯝꯅ꯫" ꯁꯤꯂꯤꯅ ꯑꯃꯨꯛ, "ꯍꯧꯅꯁꯥꯅꯤ, ꯍꯧꯅꯁꯥꯅꯤ꯫ ꯅꯨꯄꯤ, ꯏꯀꯥꯏꯒꯅꯨ꯫ ꯐꯤꯜꯝ ꯐꯖꯍꯟꯁꯤ꯫ ꯃꯔꯛꯇ ꯁꯨꯇꯤꯡ ꯂꯦꯞꯍꯟꯒꯅꯨꯀꯣ꯫" ꯑꯁꯨꯝ ꯇꯧꯗꯅ ꯅꯨꯄꯤ ꯑꯍꯨꯝꯗꯣ ꯄꯣꯠ ꯆꯩ ꯂꯩꯕ ꯊꯣꯛꯃꯤꯟꯅꯔꯛꯏ꯫ ꯒꯥꯔꯤ ꯇꯣꯡꯕꯗ ꯐꯥꯎꯕ ꯅꯨꯄꯥꯗꯣ ꯅꯤꯡꯁꯤꯡ ꯅꯤꯡꯁꯤꯡ ꯅꯣꯛꯆꯩ꯫ "ꯉꯥꯏꯈꯣ, ꯆꯠꯈꯤꯅꯨ꯫ ꯅꯪꯁꯦ ꯌꯥꯝ ꯈꯪꯁꯤꯟꯅꯗꯦ꯫" ꯂꯩꯖꯤꯡ ꯅꯣꯛꯐꯦꯠ ꯇꯧꯏ꯫ ꯁꯤꯂꯤꯅ ꯂꯩꯖꯤꯡꯒꯤ ꯃꯇꯧꯗꯨꯗ, "ꯀꯩꯅꯣ, ꯉꯥꯎꯔꯕꯣ ꯅꯪꯕꯣ?" ꯂꯩꯖꯤꯡꯗꯣ ꯑꯗꯨꯃꯛ ꯅꯣꯛꯐꯦꯠ ꯇꯧꯅ, "ꯍꯣꯏ꯫" ꯁꯤꯂꯤꯅ, "ꯀꯣꯏꯅꯕ ꯍꯧꯕꯗ ꯉꯥꯏꯔꯤ, ꯑꯗꯨꯛ ꯌꯥꯝ ꯉꯟꯅ ꯉꯥꯎꯔꯗꯤ ꯌꯥꯔꯔꯣꯏ ꯏꯕꯦꯝꯃ꯫" ꯂꯩꯖꯤꯡꯅ ꯑꯃꯨꯛ, "ꯐꯨꯅꯤꯡꯉꯦ ꯍꯥꯏꯕ, ꯌꯥꯝ ꯅꯨꯡꯁꯤ꯫" ꯁꯤꯂꯤꯅ, "ꯅꯋꯥꯗꯣ?" ꯂꯩꯖꯤꯡꯅ, "ꯍꯣꯏ꯫ ꯑꯁ, ꯑꯩ ꯃꯥ ꯌꯥꯝ ꯃꯤꯁ ꯇꯧꯏ꯫" ꯂꯩꯖꯤꯡꯂꯦꯝꯕꯤ ꯁꯌꯣꯟꯕꯗ ꯃꯦꯁꯦꯖ ꯊꯥꯖꯤꯜꯂꯤ꯫ ꯑꯃꯗꯨꯁꯨ ꯍꯦꯛ ꯊꯥꯈꯤꯕꯒ ꯔꯤꯄ꯭ꯂꯥꯏ ꯁꯠ ꯄꯤꯔꯛꯏ꯫ ꯂꯩꯖꯤꯡꯅ, "ꯀꯩꯗꯧꯔꯤꯅꯣ?" ꯁꯌꯣꯟꯅ, "ꯀꯩꯅꯣꯝ ꯆꯥꯔꯨꯕꯅꯤ꯫" ꯂꯩꯖꯤꯡꯅ ꯑꯃꯨꯛ, "ꯆꯥꯔꯣ꯫" ꯁꯌꯣꯟꯅ, "ꯆꯠꯂꯤꯕꯣ ꯁꯣꯄꯤꯡ?" ꯂꯩꯖꯤꯡꯅ ꯑꯃꯨꯛ ꯇꯦꯛꯁꯇꯣ ꯍꯜꯂꯤ꯫ "ꯎꯝ, ꯆꯠꯂꯤꯌꯦ꯫" "ꯐꯖ ꯐꯖꯅ ꯆꯠꯂꯣ, ꯕꯦꯕꯤ꯫" ꯑꯁꯤ ꯍꯥꯏꯗꯨꯅ ꯀꯤꯁ ꯏꯃꯣꯖꯤ ꯑꯃ ꯍꯥꯞꯆꯤꯜꯂꯤ꯫ ꯂꯩꯖꯤꯡꯗꯨ ꯁꯌꯣꯟꯕꯒꯤ ꯃꯦꯁꯦꯖꯇꯨ ꯎꯕꯗ ꯍꯥꯏꯐꯦꯠ ꯃꯣꯃꯣꯟ ꯇꯧꯖꯩ꯫ ꯑꯗꯨꯒ ꯑꯃꯨꯛ ꯔꯤꯄ꯭ꯂꯥꯏ ꯄꯤ, "ꯆꯠꯂꯣꯏ, ꯅꯪ ꯌꯥꯎꯗꯦ꯫" ꯁꯌꯣꯟꯅ, "ꯑꯃꯨꯛꯀꯁꯨ ꯅꯥꯕ ꯍꯧꯔꯛꯑꯦꯀꯣ꯫ ꯊꯥꯡꯅ ꯌꯥꯟꯒꯦ ꯊꯃꯣꯏꯗꯨꯗ, ꯌꯥꯝ ꯅꯥꯁꯤꯟꯅꯩ꯫" ꯑꯁꯤ ꯍꯥꯏꯗꯨꯅ ꯊꯥꯡꯒꯤ ꯏꯃꯣꯖꯤꯒ ꯍꯥꯞꯆꯤꯜꯂꯤ ꯑꯃꯨꯛ꯫ ꯁꯌꯣꯟꯅ, "ꯍꯌꯦꯡ ꯌꯥꯜꯂꯣ, ꯑꯩ ꯂꯥꯛꯇꯣꯏꯅꯦ ꯍꯌꯦꯡ ꯅꯪ ꯌꯦꯡꯕ꯫" ꯂꯩꯖꯤꯡꯅ, "ꯎꯍꯜꯂꯣꯏ, ꯂꯥꯏꯔꯤꯛ ꯄꯥꯎ, ꯑꯦꯛꯖꯥꯝ ꯂꯣꯏꯗ꯭ꯔꯤꯕ ꯅꯠꯇ꯭ꯔꯣ?" ꯁꯌꯣꯟꯅ, "ꯚꯣꯏꯁ ꯑꯝꯇ ꯊꯥꯔꯛꯑꯝꯃꯣ, ꯑꯗꯨ ꯇꯥꯔ ꯇꯥꯔꯒ ꯅꯪ ꯍꯜꯂꯛꯄ ꯉꯥꯏꯔꯝꯒꯦ꯫" "ꯑꯁ, ꯑꯩ ꯒꯥꯔꯤ ꯇꯣꯡꯉꯤꯌꯦ꯫" ꯁꯥꯌꯣꯟꯅ, "ꯑꯗꯣꯏꯗꯤ ꯐꯣꯇꯣ꯫" ꯂꯩꯖꯤꯡꯅ ꯑꯃꯨꯛ, "ꯇꯜꯂꯦ ꯑꯗꯨꯁꯨ꯫ ꯄ꯭ꯂꯤꯖ, ꯄ꯭ꯂꯤꯖ꯫" "ꯊꯥꯔꯣꯏ꯫" "ꯗꯤꯄꯤꯁꯦ ꯍꯨꯔꯥꯜꯂꯒꯦ ꯑꯗꯨꯗꯤ꯫" "ꯉꯥ ꯃꯆꯥꯗꯣ꯫" "ꯅꯪ ꯃꯥꯟꯕ ꯑꯄꯤꯛꯄ ꯉꯥꯁꯦ ꯌꯦꯡꯉꯝꯃꯒꯦ ꯑꯩ꯫" ꯂꯩꯖꯤꯡꯅ ꯈꯖꯛ ꯃꯦꯁꯦꯖ ꯊꯥꯅ ꯊꯥꯅ ꯃꯊꯟꯇ ꯅꯣꯛꯄꯗꯨꯗ ꯃꯃꯥꯟꯅꯕ ꯑꯅꯤꯗꯨꯅ ꯂꯛꯅꯕ ꯍꯧꯔꯛꯏ꯫ ꯗꯦꯕꯅ, "ꯅꯨꯡꯁꯤ ꯃꯔꯤꯒꯁꯦ ꯑꯥ ꯌꯧꯈ꯭ꯔꯦꯀꯣ꯫" ꯁꯥꯌꯣꯟꯒꯤ ꯃꯇꯧꯗꯨꯗ ꯖꯥꯁꯅ ꯀꯔꯦꯝꯅꯅ, "ꯃꯪꯂꯥꯟꯗ ꯑꯩꯅ ꯑꯣꯏꯅꯔꯨꯏ, ꯋꯥꯈꯜꯗ ꯑꯩꯅ ꯅꯣꯛꯆꯔꯨꯏ꯫" ꯗꯦꯕꯅ ꯑꯃꯨꯛ ꯍꯦꯟꯖꯤꯟꯅ ꯀꯔꯦꯝꯅꯔꯛꯂꯝꯃꯤ꯫ "ꯗꯥꯅꯧꯆꯥꯎ꯫" ꯖꯥꯁꯅ, "ꯍꯥꯎꯋꯣ꯫" ꯁꯥꯌꯣꯟꯅ, "ꯍꯩꯅꯗꯦꯍꯦ꯫" ꯗꯦꯕꯅ ꯑꯃꯨꯛ, "ꯂꯩꯖꯤꯡꯂꯦꯝꯕꯤꯒꯤ ꯗꯥꯅꯧꯆꯥꯎ꯫" ꯁꯥꯌꯣꯟꯅ, "ꯑꯩ ꯆꯥꯛ ꯆꯥꯔꯔꯣꯏ꯫ ꯑꯩꯈꯣꯏ ꯁꯥꯏ ꯍꯜꯂꯛꯇ꯭ꯔꯤꯐꯥꯎ ꯂꯥꯏꯔꯤꯛ ꯄꯥꯗꯣꯏꯅꯤ꯫ ꯃꯥꯅ ꯄꯥꯔꯝꯃꯣꯅ ꯍꯥꯏ꯫" ꯖꯥꯁꯅ, "ꯍꯥꯏ, ꯁꯛ ꯐꯖꯕ, ꯅꯪꯒꯤ ꯄꯥꯂꯤꯅꯤ ꯉꯁꯤ꯫ ꯅꯨꯄꯤ ꯀꯣꯏꯔꯤꯁꯦ ꯃꯇꯣꯝꯇ ꯃꯉꯥꯏꯔꯦꯅꯦ꯫" ꯗꯦꯕꯅ ꯑꯃꯨꯛ, "ꯅꯨꯄꯤ ꯀꯨꯏꯅ ꯐꯪꯉꯛꯇꯕꯒꯤ ꯑꯃꯈꯛ ꯐꯪꯖꯕꯁꯤꯗ ꯇꯧꯔꯤꯕ ꯀꯥꯏꯗꯨꯅꯤꯅꯦ꯫" ꯖꯥꯁꯅ, "ꯅꯪꯁꯨ ꯀꯅꯥꯅ ꯈꯪ, ꯍꯌꯦꯡꯋꯥꯏ ꯑꯁꯤꯗꯩ ꯍꯦꯟꯈꯤꯕ꯭ꯔꯥꯁꯨ?" ꯗꯦꯕꯅ, "ꯅꯣꯏꯗ ꯍꯣꯞ ꯆꯥꯎꯅ ꯊꯝꯃꯤꯕꯅꯦ ꯑꯩꯅ, ꯍꯟꯗꯛ ꯅ꯭ꯌꯨ ꯌꯔ ꯃꯃꯥꯡꯁꯤꯗ ꯑꯝꯇ ꯁꯦꯝꯕꯤꯌꯨꯅ꯫